ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯕꯦꯁꯅꯥ ꯅꯥꯎꯔꯦꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯇꯥꯝꯂꯕ ꯈꯨꯡꯒꯪ ꯑꯃꯗ ꯃꯩꯇꯩ ꯌꯨꯝꯁꯥ ꯑꯃꯈꯛ ꯂꯩꯔꯝꯃꯤ꯫ ꯌꯨꯝ ꯑꯗꯨ ꯑꯇꯩ ꯀꯅꯥꯒꯤ ꯌꯨꯝ ꯅꯠꯇꯦ, ꯁꯅꯥꯌꯥꯏꯒꯤꯅꯤ꯫ ꯁꯅꯥꯌꯥꯏ ꯑꯃꯗꯤ ꯑꯃꯨꯕꯤꯒꯤ ꯃꯆꯥ ꯅꯤꯉꯣꯜ ꯑꯅꯤꯈꯛ ꯄꯣꯛꯆꯔꯝꯃꯤ꯫ ꯃꯆꯥ ꯅꯤꯉꯣꯜ ꯑꯅꯤꯁꯤ ꯃꯃꯥ ꯑꯃꯠꯇꯅ ꯄꯣꯛꯆꯔꯕꯁꯨ ꯃꯈꯣꯏ ꯑꯅꯤꯒꯤ ꯂꯤꯆꯠꯁꯤ ꯇꯣꯉꯥꯜꯂꯤ꯫ ꯃꯆꯥ ꯅꯤꯉꯣꯜ ꯑꯍꯜ ꯊꯕꯥ ꯏꯪ ꯇꯞꯄꯤ, ꯌꯨꯝ ꯀꯣꯏꯕ ꯍꯩ, ꯑꯗꯨꯒ ꯊꯥꯒꯣꯏ ꯀꯦꯒꯜꯂꯤ꯫ ꯑꯔꯨꯕ ꯑꯅꯥꯟꯕ ꯌꯥꯝꯅ ꯄꯥꯝꯃꯤ, ꯑꯗꯨꯒ ꯊꯕꯛꯇꯤ ꯁꯨꯅꯤꯡꯗꯦ꯫ ꯏꯄꯥꯒꯤ ꯊꯥꯒꯣꯏ, ꯅꯁꯤꯗꯤ, ꯁꯦ, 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 ꯁꯦ꯫ ꯏꯄꯥꯅ ꯁꯅꯥ ꯀꯩꯊꯦꯜ ꯑꯆꯧꯕꯗꯒꯤꯅꯦ ꯅꯣꯏ ꯑꯅꯤꯒꯤ ꯐꯤ ꯂꯩꯔꯛꯄꯅꯤ꯫ ꯅꯆꯦꯗꯨꯕꯨ ꯀꯔꯥꯏ ꯆꯠꯈ꯭ꯔꯒꯦ? ꯑꯩꯒꯤ ꯍꯥꯟꯅ ꯐꯖꯕ ꯈꯜꯍꯧꯔꯒꯦ꯫ ꯏꯆꯦꯒꯤꯗꯤ ꯑꯩꯅ ꯈꯟꯈ꯭ꯔ ꯃꯇꯨꯡ ꯑꯩꯅ ꯄꯥꯝꯗꯕꯗꯣ ꯄꯤꯔꯒꯦ꯫ ꯕꯥꯕꯥ, ꯁꯤꯒꯤ ꯋꯥꯅꯥ ꯃꯆꯨꯒꯤ ꯐꯤꯁꯦ ꯑꯩꯒꯤ ꯑꯣꯏꯔꯒꯦ, ꯑꯗꯨꯒ ꯎꯔꯦꯡ ꯃꯆꯨꯒꯤꯁꯤꯅ ꯏꯆꯦꯒꯤ ꯑꯣꯏꯍꯜꯂꯣ꯫ ꯍꯣꯏ, ꯍꯣꯏ, ꯏꯆꯥ ꯇꯣꯝꯕꯤ꯫ ꯑꯗꯣ ꯑꯩꯈꯣꯏꯒꯤ ꯆꯥꯛꯄꯨ ꯂꯣꯏꯔꯕ꯭ꯔꯣ? ꯈꯪꯗꯦ ꯕꯥꯕꯥ, ꯉꯁꯥꯏꯗꯒꯤ ꯏꯆꯦꯅ ꯆꯥꯛ ꯊꯣꯡꯉꯤꯁꯦ ꯅꯨꯡ ꯐꯨꯠꯂꯤꯔꯥ ꯈꯪꯗꯦ, ꯂꯣꯏꯔꯦ ꯀꯧꯕ ꯁꯨꯛꯍꯥꯏ ꯍꯥꯏꯔꯛꯇꯦ꯫ ꯏꯆꯦ, ꯑꯁꯦ, ꯁꯦ, ꯁꯦ, ꯑꯗꯨ ꯑꯣꯏꯔꯗꯤꯅꯦ, ꯅꯪꯁꯨ ꯆꯪꯂꯒ ꯃꯇꯦꯡ ꯄꯥꯡꯁꯤꯟꯕ ꯌꯥꯗ꯭ꯔꯣ, ꯍꯥ? ꯅꯆꯦ ꯃꯊꯟꯇ ꯊꯣꯡꯕꯒꯤ ꯀꯨꯏꯕ ꯑꯣꯏꯔꯝꯒꯅꯤ꯫ ꯑꯁ, ꯀꯥꯏꯗꯩꯅꯣ ꯕꯥꯕꯥ, ꯉꯁꯥꯏꯗꯒꯤ ꯊꯕꯛ ꯇꯧꯕꯒꯤ ꯋꯥꯔꯤꯅꯤ꯫ ꯆꯥꯛ ꯆꯔꯥ ꯑꯃ ꯊꯣꯡꯕꯒꯤ ꯃꯤ 5-10 ꯆꯪꯒꯗ꯭ꯔꯣ? ꯅꯪꯕꯨ ꯉꯁꯥꯏꯗꯒꯤ ꯀꯔꯤ ꯀꯔꯤꯕꯨ ꯇꯧꯔꯒꯦꯅꯦ, ꯍꯥ? ꯑꯩꯅ ꯑꯌꯥꯝꯕ ꯎꯕꯗꯤ ꯅꯆꯦꯁꯤꯅ ꯇꯧꯕ ꯎꯏꯗ꯫ ꯑꯦ, ꯀꯩꯅꯣ ꯕꯥꯕꯥ? ꯏꯆꯦꯅ ꯇꯧꯕ ꯊꯕꯛꯇꯃ ꯎꯏ꯫ ꯑꯩꯅ ꯑꯁꯨꯛ ꯀꯨꯏꯅ ꯋꯥꯅ ꯇꯧꯔꯛꯂꯤꯕ ꯊꯕꯛ ꯃꯌꯥꯝꯁꯦ ꯅꯣꯏ ꯀꯅꯥꯝꯇꯅ ꯎꯕꯤꯗꯦ꯫ ꯂꯩꯀꯥꯏꯅꯁꯨ ꯏꯆꯦꯇꯅꯤ ꯊꯥꯒꯠꯂꯤꯕ꯫ ꯑꯩꯈꯣꯏ ꯏꯆꯦꯁꯨ ꯑꯩꯅ ꯋꯥꯅ ꯇꯧꯔꯝꯕ ꯊꯕꯛꯇꯣ ꯃꯤ ꯂꯥꯛꯄ ꯎꯔꯗꯤ ꯃꯥꯅ ꯐ ꯁꯥꯔꯒ ꯇꯧꯔꯒ ꯑꯩꯁꯦ ꯁꯨꯅꯤꯡꯗꯕꯤ ꯇꯥꯍꯜꯂꯤ꯫ ꯑꯗꯨꯒ ꯉꯁꯤ ꯃꯉꯥꯏꯔꯦ ꯄꯥꯕꯅ ꯐꯤ ꯂꯩꯔꯛꯄꯗ ꯑꯩꯅ ꯍꯥꯟꯅ ꯈꯟꯕ ꯐꯪꯉꯤꯁꯦ꯫ ꯅꯍꯥꯟꯈꯩꯗꯤ ꯃꯥꯒꯤ ꯑꯔꯦꯝꯕ ꯐꯤ ꯉꯥꯛꯇꯅꯤ꯫ ꯃꯥꯅ ꯍꯥꯏꯔꯤꯕꯁꯤꯡꯗꯨ ꯃꯆꯦꯅ ꯃꯥꯕꯨ ꯅꯨꯡꯁꯤꯅ ꯋꯥꯔꯝꯂꯅꯤ ꯈꯟꯅ ꯃꯇꯦꯡ ꯄꯥꯡꯕꯤꯕ ꯄꯨꯝꯕꯁꯨ ꯃꯥꯅ ꯂꯥꯟꯅ ꯂꯧꯔꯤ꯫ ꯀꯌꯥꯗ ꯄꯨꯛꯆꯦꯜ ꯄꯤꯛꯂꯤꯕ ꯊꯥꯒꯣꯏ ꯃꯥꯗꯤ꯫ ꯉꯁꯥꯏ ꯃꯈꯩ ꯃꯆꯦꯅ ꯃꯥꯒꯤ ꯐꯤ ꯃꯌꯥꯝ ꯑꯃ ꯁꯨꯔꯤꯉꯩ ꯆꯥꯛ ꯊꯣꯡꯂꯤꯕꯅꯤ ꯍꯥꯏꯕ ꯈꯪꯅ ꯈꯪꯅ ꯃꯆꯦꯕꯨ ꯁꯤꯡꯊꯥꯕꯤꯗꯦ꯫ ꯍꯦꯛ ꯄꯣꯛꯃꯤꯟꯅꯕ ꯃꯆꯦ ꯐꯥꯎꯕ ꯃꯤꯅꯨꯡꯁꯤ ꯈꯪꯗꯦ, ꯊꯥꯒꯣꯏ ꯃꯥꯗꯤ꯫" "ꯍꯩꯃꯥ, ꯅꯆꯦꯅ ꯑꯗꯨꯝꯅ ꯍꯦꯛ ꯇꯧꯕ꯭ꯔꯥ? ꯍꯣꯏ, ꯍꯣꯏ, ꯏꯄꯥ ꯍꯥꯏꯒꯦ꯫ ꯄꯦꯔꯅꯨ, ꯏꯄꯥ ꯍꯥꯏꯒꯦꯀꯣ꯫ ꯁꯦ, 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 ꯏꯄꯥ ꯏꯔꯨꯖꯔꯨꯈꯤꯒꯦ꯫" "ꯍꯣꯏ, ꯄꯥꯕ꯫" "ꯈꯪꯕ꯭ꯔꯥ, ꯏꯆꯦ, ꯅꯪꯅ ꯋꯥ ꯉꯥꯡꯗ ꯑꯐꯕ ꯁꯥꯔꯒ ꯑꯩꯅ ꯃꯌꯥꯝ ꯃꯥꯡꯗ ꯐꯠꯇꯕꯤ ꯇꯥꯍꯟꯕ꯫" ꯁꯣꯝꯗ ꯊꯕꯥꯁꯨ ꯐꯤꯌꯥꯝ ꯑꯃ ꯁꯨꯔꯨꯔꯒ ꯑꯃꯨꯛ ꯃꯅꯥꯎꯅ ꯆꯥꯅꯤꯡꯉꯦ ꯍꯥꯏꯈꯤꯕ ꯃꯊꯦꯜ ꯀꯌꯥ ꯑꯗꯨ ꯃꯊꯪ ꯃꯊꯪ ꯊꯣꯡꯖꯩ꯫ ꯑꯃꯨꯕꯤꯅ, "ꯏꯃꯥꯒꯤ ꯊꯕꯥ, ꯅꯪꯒꯤ ꯆꯥꯛꯇꯨꯕꯨ ꯀꯌꯥꯝ ꯋꯥꯠꯂꯤꯒꯦ? ꯏꯃꯥ ꯉꯁꯤꯗꯤ ꯆꯥꯛ ꯈꯔ ꯉꯟꯅ ꯆꯥꯔꯒ ꯅꯨꯡꯊꯤꯜꯒꯤ ꯂꯧ ꯈꯨꯂꯪ ꯑꯃꯨꯛ ꯆꯠꯇꯣꯏꯅꯤ꯫ ꯉꯁꯤꯒꯤ ꯑꯌꯨꯛꯀꯤ ꯂꯧꯄꯨ ꯑꯗꯣ ꯋꯥꯗꯤ ꯈꯪꯗꯦꯍꯦ ꯁꯩꯇ, ꯍꯩꯊꯥ ꯄꯣꯊꯥ ꯌꯥꯝ ꯐꯖꯗꯦ꯫ ꯑꯗꯨꯅ ꯄꯨꯛꯁꯤ ꯌꯥꯗ꯭ꯔꯦ ꯏꯃꯥ꯫ ꯂꯣꯏꯔꯦ ꯏꯃꯥ, ꯊꯤꯔꯛꯑꯒꯦ꯫ ꯀꯥꯡꯍꯧꯁꯦ ꯑꯗꯨꯝ ꯆꯥꯛ ꯊꯤꯅ ꯊꯤꯅ ꯁꯨꯝ ꯌꯥꯏꯕꯗ ꯃꯔꯩ ꯃꯨꯜꯂꯅꯤ ꯏꯃꯥ꯫ ꯍꯣꯏ, ꯉꯥꯏꯈꯣ, ꯅꯪꯒꯤ ꯃꯊꯦꯜꯁꯦ ꯐꯖꯅ ꯌꯥꯝꯕ ꯃꯥꯜꯂꯤꯗ꯫ ꯃꯔꯤꯔꯣ ꯇꯧꯔꯤꯁꯤꯕꯣ?" "ꯍꯣꯏ ꯏꯃꯥ, ꯑꯩꯈꯣꯏ ꯊꯥꯒꯣꯏꯅ ꯁꯧꯒ꯭ꯔꯤ ꯊꯣꯡꯕꯒ ꯀꯥꯡꯍꯧ ꯑꯃ ꯆꯥꯅꯤꯡꯉꯦ ꯍꯥꯏꯕ꯫ ꯑꯗꯨꯒ ꯄꯥꯕꯗꯤ ꯁꯧꯒ꯭ꯔꯤ ꯆꯥꯕ ꯌꯥꯔꯔꯣꯏ, ꯏꯔꯣꯝꯕ ꯑꯃꯒ ꯆꯝꯐꯨꯠ ꯑꯃꯒ ꯐꯨꯠꯄꯤꯔꯦ꯫ ꯑꯗꯨꯒ ꯁꯤꯡꯁꯤꯁꯨ ꯈꯔ ꯆꯣꯠꯂꯦ꯫" "ꯍꯩꯃꯥ, ꯑꯗꯨꯒ ꯃꯥꯅ ꯀꯥꯏꯗ ꯂꯩꯔꯤꯕ? ꯏꯆꯥꯇꯣꯝꯕꯤ, ꯊꯥꯒꯣꯏ! ꯍꯩꯃꯥ, ꯅꯆꯦꯅ ꯇꯧꯔꯤꯁꯤ ꯃꯇꯦꯡ ꯈꯔ ꯄꯥꯡꯁꯤꯟꯕ ꯌꯥꯗ꯭ꯔꯥ ꯅꯪꯕꯣ? ꯀꯧꯕ ꯂꯪꯕꯒ ꯇꯥꯗꯦ ꯃꯁꯤꯃꯅꯅꯦ, ꯅꯤꯡꯉꯥꯏꯅ ꯃꯔꯣꯟ ꯑꯃ ꯀꯜꯂꯤꯕ꯫ ꯏꯃꯥ, ꯈꯣꯡ ꯀꯕꯛ ꯀꯕꯛ ꯆꯥꯝꯊꯣꯛꯂꯨꯈꯤꯒꯦ꯫ ꯆꯥꯛ ꯆꯥꯔꯝꯗꯥꯏꯒꯤ ꯅꯨꯡꯉꯥꯏꯇꯦ꯫" "ꯍꯣꯏ ꯏꯃꯥ, ꯀꯧꯔꯅꯨ, ꯑꯩ ꯀꯧꯔꯒꯦ, ꯆꯥꯛꯁꯨ ꯊꯤꯗꯣꯔꯦ꯫" "ꯍꯣꯏ, ꯍꯣꯏ, ꯃꯁꯤꯃꯅꯅꯦ ꯉꯥꯡꯅꯕ ꯏꯌꯥ ꯌꯥꯗꯦ꯫ ꯀꯦꯅ ꯃꯔꯣꯜ ꯑꯃ ꯀꯦꯁꯤꯟꯅꯔꯤꯕ꯫ ꯆꯍꯤꯅ ꯅꯝꯕꯨ ꯄꯣꯔꯕ ꯃꯥꯅ ꯄꯦꯒꯟꯕꯅꯁꯨ ꯀꯔꯝ ꯊꯣꯛꯀꯗꯣꯏꯅꯣ ꯈꯪꯗꯦ꯫" ꯁꯣꯝꯗ ꯃꯃꯥ ꯃꯆꯥꯒꯤ ꯋꯥꯔꯤꯗꯨ ꯃꯕꯨꯛꯆꯦꯜ ꯄꯤꯛꯄꯤ ꯊꯥꯒꯣꯏꯗꯤ ꯃꯆꯦꯕꯨ ꯍꯦꯟꯅ ꯌꯦꯛꯂꯝꯃꯤ꯫ "ꯃꯆꯤꯟꯗ ꯐꯁꯥꯔꯤꯅꯦꯕ, ꯄꯣꯛꯃꯤꯟꯅꯕ ꯏꯆꯦ ꯑꯣꯏꯔꯁꯨ ꯅꯪꯗꯤ ꯑꯩꯒꯤ ꯌꯦꯛꯅꯕꯅꯤ꯫ ꯑꯩꯕꯨ ꯃꯇꯝ ꯄꯨꯝꯕꯗ ꯐꯠꯇꯕꯤ ꯇꯥꯍꯜꯂꯤꯁꯦ ꯈꯪꯒꯅꯤ, ꯑꯐꯕꯤ ꯁꯥꯕꯤ ꯏꯆꯦ ꯏꯕꯦꯝꯃ꯫" ꯑꯁꯨꯝꯅ ꯃꯇꯝ ꯈꯔ ꯍꯧꯈ꯭ꯔꯦ꯫ ꯅꯣꯡꯃꯗꯤ ꯁꯅꯥꯌꯥꯏꯒꯤ ꯊꯣꯡꯒꯥꯜꯗ ꯐꯤꯉꯧ ꯁꯦꯠꯄ ꯑꯍꯜ ꯑꯍꯨꯝꯅ ꯆꯪꯂꯛꯄꯗ ꯁꯅꯥꯌꯥꯏ ꯉꯛꯂꯝꯃꯤ꯫ "ꯃꯌꯥꯝ, ꯀꯔꯤ, ꯀꯅꯥꯒꯤꯗ ꯅꯨꯄꯤ ꯆꯦꯟꯕꯒꯤ ꯑꯣꯏꯔꯕ? ꯑꯩꯒꯤꯗꯤ ꯏꯆꯥ ꯅꯤꯉꯣꯜ ꯑꯅꯤ ꯑꯃꯠꯇ ꯆꯦꯟ ꯆꯣꯡꯕꯁꯨ ꯌꯥꯎꯗꯦ꯫" ꯃꯥꯅ ꯑꯗꯨꯝꯅ ꯉꯛꯅ ꯂꯩꯔꯤꯕ ꯃꯗꯣꯝ ꯃꯊꯟꯇ ꯄꯉꯥꯡꯗ ꯉꯥꯡꯕꯗꯨꯗ ꯏꯕꯣꯇꯣꯟ ꯃꯥꯏꯊꯣꯡ ꯅꯣꯛꯐꯦꯠ ꯇꯧꯔꯒ, "ꯇꯥꯗ, ꯑꯩꯈꯣꯏ ꯚꯛꯇꯤ ꯑꯃꯠꯇ ꯖꯩ ꯖꯩ꯫ ꯀꯔꯤꯅꯣ ꯑꯩꯕꯨ, ꯖꯩ ꯖꯩ ꯖꯩ꯫ ꯀꯔꯤꯅꯣ ꯃꯌꯥꯝ? ꯒ꯭ꯌꯥꯟ ꯑꯃ ꯏꯇꯥ ꯇꯥꯗ꯭ꯔꯦ꯫ ꯌꯨꯝꯁꯤ ꯑꯣꯟꯅ, ꯏꯆꯦꯟ ꯍꯥꯏꯅ ꯍꯦꯛꯇ ꯀꯧꯖꯔꯒꯦ꯫ ꯌꯨꯝꯁꯤ ꯆꯨꯝꯃꯤ꯫ ꯑꯩꯈꯣꯏꯅ ꯈꯪꯅ ꯂꯥꯛꯆꯔꯤꯕꯅꯤ ꯏꯆꯦꯟ꯫" "ꯀꯔꯤꯅꯣ ꯇꯥꯗ? ꯌꯨꯝꯁꯨ ꯑꯣꯟꯅꯗꯦ ꯍꯥꯏꯕ? ꯑꯩꯕꯨ ꯀꯣꯛꯁꯤ ꯏꯉꯥꯎ ꯉꯥꯎꯔꯦ꯫ ꯅꯣꯏ ꯀꯅꯥ ꯀꯅꯥ ꯂꯩ? ꯍꯩ, ꯃꯌꯥꯝ ꯂꯩꯉꯩꯁꯤ ꯐꯤꯗꯥ ꯄꯨꯊꯣꯔꯛꯎꯅꯦ꯫" "ꯍꯣꯏ ꯄꯥꯕ, ꯂꯥꯛꯑꯦ꯫" ꯀꯩꯅꯣ, ꯀꯅꯥꯅꯣ ꯁꯤꯗꯤ? "ꯄꯥꯕ, ꯆꯥ ꯂꯣꯜꯂꯧꯔꯥ?" "ꯍꯣ ꯍꯣ ꯍꯣꯏ, ꯂꯣꯜꯂꯨ꯫ ꯃꯌꯥꯝ ꯃꯥꯡꯒꯣꯜ ꯁꯣꯝꯗ ꯂꯦꯡꯁꯤꯟꯁꯤ꯫" ꯁꯣꯝꯗ ꯊꯥꯒꯣꯏꯁꯨ ꯂꯥꯛꯂꯤꯕꯁꯤꯡꯗꯨ ꯉꯁꯥꯏ ꯃꯈꯩ ꯌꯦꯡꯂꯤꯕꯅꯤ, ꯑꯗꯨꯕꯨ ꯋꯥꯈꯜꯗꯗꯤ ꯈꯜꯂꯤ, "ꯂꯥꯛꯂꯤꯕ ꯃꯤꯁꯤꯡꯁꯦ ꯁꯦꯜ ꯄꯥꯏꯕ ꯃꯤꯗꯤ ꯃꯥꯟꯗꯦ꯫ ꯏꯆꯦꯒ ꯑꯩꯒꯗꯒꯤ ꯀꯅꯥꯅꯣ ꯍꯥꯏꯕ ꯂꯥꯛꯏꯁꯤꯕꯣ? ꯀꯩꯒꯨꯝꯕ ꯁꯦꯜ ꯄꯥꯏꯕ ꯏꯅꯥꯛ ꯈꯨꯟꯕ ꯑꯣꯏꯔꯝꯃꯗꯤ, ꯑꯗꯨꯒ ꯏꯆꯦꯕꯨ ꯍꯥꯏꯕ ꯂꯥꯛꯄ ꯑꯣꯏꯔꯗꯤ ꯀꯃꯥꯏꯅ ꯇꯧꯅꯤ? ꯑꯩ ꯃꯣꯏꯒꯤ ꯋꯥꯔꯤꯁꯦ ꯃꯨꯟꯅ ꯇꯥꯗꯕ ꯌꯥꯗꯦ꯫" ꯁꯣꯝꯗ ꯃꯄꯥꯜꯗꯁꯨ ꯑꯍꯜꯁꯤꯡ ꯋꯥꯔꯤ ꯁꯥꯟꯅꯔꯝꯃꯤ꯫ ꯊꯣꯏꯕꯅ, "ꯑꯩꯈꯣꯏꯅ ꯂꯥꯛꯆꯔꯤꯁꯦ ꯏꯆꯦꯟ ꯑꯇꯩꯒꯤ ꯅꯠꯇꯦ꯫ ꯑꯩꯒꯤ ꯏꯌꯥꯝꯕꯅ ꯊꯝꯂꯝꯕ ꯏꯆꯥ ꯑꯃꯈꯛ ꯂꯩꯖꯩ꯫ ꯃꯥꯒꯤꯅꯦ ꯍꯥꯏꯕꯗ ꯑꯩ ꯅꯠꯇꯅ ꯀꯅꯥꯁꯨ ꯂꯩꯇ꯭ꯔꯦ꯫ ꯑꯩꯅ ꯄꯥꯡꯒꯜ ꯈꯔ ꯌꯥꯎꯔꯤꯉꯩ ꯃꯥꯒꯤꯗꯃꯛ ꯇꯧꯕ ꯌꯥꯕ ꯊꯕꯛꯇꯨ ꯂꯣꯏꯁꯤꯟꯕꯤꯔꯒꯦ꯫ ꯃꯥꯒ ꯈꯪꯅꯖꯕ ꯅꯨꯄꯤꯗꯤ ꯂꯩꯔꯕ꯭ꯔꯥ ꯍꯥꯏꯕꯗ ꯂꯩꯇꯦ ꯈꯥꯇꯣꯟ ꯍꯥꯏꯗꯅ ꯍꯥꯏꯕ꯫ ꯈꯥꯇꯣꯟ ꯍꯣꯏꯅ ꯁꯤꯟꯕꯤꯕꯗꯨꯅ ꯅꯆꯥꯒꯤ ꯑꯄꯥꯝꯕꯅꯤ ꯁꯤꯅꯤ꯫ ꯑꯁꯨꯝꯅ ꯂꯩꯈꯤꯕꯁꯤꯗ ꯑꯩꯈꯣꯏꯅ ꯁꯨꯝ ꯇꯥꯖꯕꯗ ꯏꯆꯦꯟꯒꯤ ꯏꯆꯥ ꯅꯤꯉꯣꯜ ꯑꯅꯤ ꯂꯩ ꯍꯥꯏ꯫ ꯃꯗꯨꯗ ꯏꯆꯥ ꯅꯤꯉꯣꯜ ꯑꯃꯇꯪ ꯑꯩꯒꯤ ꯏꯆꯥꯒꯤ ꯏꯃꯧ ꯑꯣꯏꯍꯟꯕꯤꯌꯨ ꯍꯥꯏꯕꯕꯨ ꯏꯆꯦꯟ꯫ ꯏꯕꯥꯏ, ꯇꯥꯛꯄꯤꯔꯤꯁꯤ ꯌꯥꯝ ꯐꯖꯩ꯫ ꯑꯗꯨꯕꯨ ꯏꯆꯥ ꯑꯅꯤꯒꯤ ꯋꯥ ꯑꯃꯇꯪ ꯇꯥꯔꯒ ꯑꯩ ꯄꯥꯎ ꯄꯤꯖꯔꯛꯂꯒꯦ꯫ ꯄꯥꯎꯁꯤ ꯀꯅꯥꯗ ꯀꯔꯝ ꯄꯤꯅꯅꯤ? ꯑꯗꯨꯒꯤ ꯑꯣꯏꯔꯒꯗꯤ ꯅꯣꯏꯒꯤ ꯂꯩꯀꯥꯏ ꯊꯪꯅꯕꯗ ꯏꯆꯟꯅꯨꯄꯤ ꯑꯃ ꯂꯩꯕꯅꯤ꯫ ꯃꯉꯣꯟꯗ ꯄꯥꯎ ꯍꯦꯛꯇ ꯍꯥꯏꯕꯤꯔꯛꯎ꯫ ꯇꯣꯝꯕꯤ ꯃꯆꯥꯗꯣ꯫ ꯑꯣ, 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 ꯑꯩꯈꯣꯏ ꯏꯇꯩꯃ ꯇꯣꯝꯕꯤ ꯃꯆꯥ꯫ ꯑꯣ, ꯌꯥꯅꯤ ꯚꯥꯏ, ꯅꯣꯡ ꯅꯤꯅꯤꯁꯤꯗ ꯐꯥꯎꯖꯔꯛꯂꯒꯦ꯫ ꯑꯗꯨ ꯏꯆꯦꯟ, ꯄꯥꯎꯗꯤ ꯅꯨꯡꯉꯥꯏꯍꯟꯕꯤꯌꯨꯀꯣ꯫ ꯉꯁꯥꯏ ꯃꯈꯩ ꯂꯨꯝꯗꯨꯅ ꯇꯥꯔꯝꯕ ꯊꯥꯒꯣꯏꯅ ꯋꯥꯈꯜꯗ ꯈꯜꯂꯤ, "ꯏꯁ, ꯁꯤꯒꯤ ꯅꯨꯄꯥꯁꯤꯗꯤ ꯂꯝꯖꯥ ꯑꯣꯏꯔꯦ꯫ ꯂꯝꯖꯥ ꯃꯥꯗꯤ ꯑꯩꯒꯤ ꯑꯣꯏꯕꯗ ꯃꯇꯤꯛ ꯆꯥꯗꯦ꯫ ꯃꯥꯗꯤ ꯏꯆꯦꯒꯤ ꯑꯣꯏꯕꯗ ꯄꯛꯆꯅꯤ꯫" ꯑꯁꯨꯝꯅ ꯅꯨꯄꯤ ꯍꯥꯏꯕ ꯂꯥꯛꯄ ꯑꯍꯜꯁꯤꯡꯅꯁꯨ ꯍꯟꯈ꯭ꯔꯕꯗ ꯁꯅꯥꯌꯥꯏ ꯃꯆꯥꯅꯨꯄꯤ ꯑꯅꯤꯕꯨ ꯀꯧꯔꯛꯏ꯫ "ꯏꯄꯥꯒꯤ ꯊꯕꯥ, ꯊꯥꯒꯣꯏ, ꯅꯣꯏ ꯑꯅꯤꯒ ꯅꯃꯥꯒ ꯅꯣꯏ ꯑꯃꯨꯛꯇ ꯊꯣꯛꯂꯛꯎ꯫" ꯃꯣꯏ ꯃꯄꯥ, ꯅꯨꯄꯥ ꯑꯗꯨꯕꯨ ꯀꯔꯤ ꯀꯔꯤ ꯍꯣꯠꯅꯔꯤ ꯍꯥꯏꯒꯦ? ꯃꯆꯤꯟ ꯃꯅꯥꯎꯅ ꯀꯌꯥ, ꯀꯔꯤ ꯌꯦꯛꯅꯣ? ꯑꯗꯨꯒ ꯃꯃꯥ ꯃꯄꯥꯗꯤ ꯁꯨꯅ ꯂꯩꯔꯤꯕ꯭ꯔꯣ? ꯂꯣꯏꯔꯕ꯭ꯔꯥ ꯃꯃꯥ? ꯅꯪꯒꯤ ꯑꯃꯨꯛꯇ ꯂꯣꯏꯅ ꯍꯪꯂꯤꯁꯦ ꯉꯥꯏꯕ ꯋꯥꯏꯅꯦ꯫ ꯍꯥꯏꯒꯦ ꯈꯟꯅꯁꯤ ꯍꯥꯏꯕꯩꯅꯤꯅꯦ꯫ ꯊꯥꯒꯣꯏꯅ, "ꯌꯥꯔꯦ ꯏꯃꯥ, ꯄꯥꯕ, ꯍꯥꯏꯗꯧꯗꯣ ꯍꯥꯏꯔꯣ꯫ ꯑꯩꯗꯤ ꯂꯨꯍꯣꯡꯕ ꯉꯝꯈꯤꯔꯣꯏ꯫ ꯏꯆꯦꯅ ꯑꯍꯜꯅꯤ, ꯏꯆꯦ ꯍꯥꯟꯅ ꯍꯣꯡꯉꯨ꯫" ꯃꯄꯥꯗꯣ ꯃꯥꯅ ꯋꯥ ꯍꯥꯏꯕꯒꯤ ꯇꯥꯟꯖꯥ ꯃꯃꯥ ꯃꯆꯥ ꯑꯅꯤꯅ ꯄꯤꯗ꯭ꯔꯕꯗ ꯂꯥꯎꯈꯠꯂꯛꯏ꯫ "ꯍꯩ, ꯉꯥꯏꯈꯣꯗꯤ ꯉꯥꯏꯈꯣꯗꯅ꯫ ꯃꯃꯥꯏꯁꯤ ꯀꯌꯥꯗꯤ ꯏꯀꯥꯏꯕ ꯈꯪꯗ꯭ꯔꯤꯅꯣ? ꯍꯣꯡ ꯍꯦꯛꯇ ꯍꯥꯏꯕ ꯅꯠꯇ꯭ꯔꯦ, ꯈꯟꯅꯁꯤ ꯍꯥꯏꯕꯅꯤꯅꯦ꯫ ꯏꯄꯥꯒꯤ ꯊꯕꯛ ꯅꯅꯥꯎꯒꯤꯗꯤ ꯉꯝꯈꯤꯔꯣꯏ ꯍꯥꯏ꯫ ꯑꯗꯨꯒ ꯏꯆꯥꯒꯤ ꯑꯄꯥꯝꯕꯅ ꯀꯔꯤ? ꯈꯪꯅꯕ ꯅꯨꯡꯁꯤꯅꯕ ꯂꯩꯔꯕꯁꯨ ꯀꯣꯏꯅꯨ ꯏꯆꯥꯁꯤꯗꯤ ꯍꯦꯛꯇ ꯍꯥꯏ꯫" ꯊꯕ ꯃꯥꯏꯊꯣꯡ ꯂꯨꯞꯊꯔꯛꯇꯨꯅ ꯍꯥꯏꯔꯛꯏ꯫ "ꯕꯥꯕꯥ, ꯑꯩꯒꯤꯗꯤ ꯏꯃꯥ ꯄꯥꯕꯅ ꯁꯤꯟꯕꯗ ꯑꯗꯨꯝ ꯅꯆꯥꯒꯤ ꯑꯄꯥꯝꯕꯅꯤ꯫" "ꯑꯗꯨꯗꯤ ꯅꯨꯄꯥ ꯃꯆꯥꯗꯨꯒꯤ ꯑꯍꯜꯁꯤꯡꯗ ꯌꯥꯔꯦ ꯍꯥꯏꯗꯅ ꯍꯥꯏꯕ ꯌꯥꯔꯦꯀꯣ ꯑꯗꯨꯗꯤ꯫" ꯑꯁꯨꯝꯅ ꯁꯅꯥꯌꯥꯏꯅ ꯅꯨꯄꯥ ꯃꯌꯨꯝꯒꯤ ꯑꯍꯜꯁꯤꯡꯗ ꯄꯥꯎ ꯄꯤꯗꯨꯅ ꯊꯕꯥ ꯑꯃꯗꯤ ꯄꯤꯕ ꯌꯨꯝꯕꯥꯜ ꯂꯝꯕꯤꯗ ꯈꯣꯡ ꯊꯥꯡꯖꯤꯟꯈ꯭ꯔꯦ꯫ ꯑꯗꯨꯒ ꯁꯣꯝꯗ ꯊꯥꯒꯣꯏ ꯃꯥꯒ ꯈꯪꯅꯕ ꯅꯨꯄꯥꯅꯤ ꯍꯥꯏꯗꯅ ꯇꯣꯝꯊꯤꯟꯗ ꯆꯦꯜꯂꯗꯨꯅ ꯂꯨꯍꯣꯡꯕ ꯂꯣꯏ꯫ ꯊꯥꯒꯣꯏ ꯃꯥꯒꯤ ꯅꯥꯄꯜꯗꯤ ꯅꯣꯡꯃ ꯅꯣꯡꯃꯒꯤ ꯋꯥꯡꯈꯠꯂꯛꯂꯤ꯫ ꯇꯣꯝꯊꯤꯜ ꯁꯦꯜ ꯄꯥꯏꯕ ꯃꯆꯥꯅꯤ꯫ ꯑꯗꯨꯒ ꯄꯤꯕ ꯂꯥꯏꯔꯩ, ꯁꯦꯜ ꯇꯥꯟꯕ ꯀꯜꯂꯤ꯫ ꯅꯣꯡꯃꯒꯤ ꯅꯨꯃꯤꯠꯅꯤ ꯊꯥꯒꯣꯏꯅ꯫ "ꯃꯣꯏ ꯇꯥꯅ ꯍꯟꯗꯛ ꯑꯩꯒꯤ ꯁꯥꯕꯤꯅꯤ ꯍꯥꯏꯕ ꯁꯅꯥꯗꯣ ꯀꯩꯗꯧꯉꯩ ꯂꯧꯕꯤꯗꯣꯏꯅꯣ?" "ꯂꯧꯔꯅꯤ꯫ ꯑꯗꯣ ꯍꯣꯔꯦꯟ ꯑꯩ ꯌꯨꯝꯗ ꯍꯜꯂꯛꯎꯏꯀꯣ꯫ ꯍꯌꯦꯡ ꯅꯨꯃꯤꯗꯥꯡ ꯋꯥꯏꯔꯝ ꯍꯜꯂꯛꯀꯅꯤ꯫" "ꯍꯣꯏ ꯃꯣꯏ ꯇꯥ, ꯑꯩ ꯏꯊꯟꯗ ꯀꯨꯏꯅ ꯁꯨꯝ ꯂꯩꯍꯧꯕꯗꯣ ꯅꯨꯡꯉꯥꯏꯇꯦ꯫ ꯑꯩꯈꯣꯏꯒꯤ ꯊꯕꯛ ꯁꯨꯅꯕ ꯃꯤ ꯂꯩꯔꯤꯁꯦ ꯑꯁꯤꯗꯤ ꯏꯃꯥꯅ ꯍꯥꯏꯈ꯭ꯔꯗꯤ ꯂꯣꯏꯔꯦ꯫ ꯑꯩꯒꯤ ꯑꯣꯏꯕ ꯑꯃ ꯇꯣꯉꯥꯟꯅ ꯑꯃꯇꯪ ꯊꯝꯁꯤ꯫ ꯂꯩꯔꯤꯁꯤꯡꯁꯦ ꯑꯩꯅ ꯍꯥꯏꯕ ꯊꯕꯛꯇꯤ ꯇꯧꯅꯤꯡꯒꯨꯝ ꯇꯧꯅꯤꯡꯗꯒꯨꯝ꯫" ꯍꯣꯏꯗ ꯍꯥꯏꯔꯒ ꯂꯣꯏꯔꯦ꯫ ꯁꯣꯝꯗ ꯑꯩꯅ ꯑꯍꯤꯡ ꯂꯦꯛꯇꯣꯏꯁꯦ꯫ ꯃꯥꯅꯁꯨ ꯀꯣꯟ ꯀꯣꯟꯗ ꯑꯗꯨ ꯁꯥꯕꯤꯌꯨ ꯍꯥꯏꯗꯣꯏ꯫ ꯃꯃꯩꯗ ꯑꯩ ꯅꯨꯡꯉꯥꯏ꯫ "ꯀꯩꯅꯣ ꯃꯣꯏ ꯇꯥ, ꯅꯪꯅ ꯑꯩꯅ ꯍꯥꯏꯔꯤ ꯃꯌꯥꯝꯁꯦ ꯇꯥꯗꯈꯩ ꯅꯊꯟꯗ ꯃꯨꯔꯨꯝ ꯃꯨꯔꯨꯝ ꯁꯣꯜꯂꯤꯗꯣ? ꯑꯩꯅ ꯍꯥꯏꯕꯁꯦ ꯌꯥꯅꯤꯡꯗꯦ ꯍꯥꯏꯕꯒꯤ ꯅꯠꯇ꯭ꯔꯣ? ꯑꯩꯕꯨ ꯂꯧꯕꯤꯗ꯭ꯔꯤꯉꯩꯗꯤ ꯑꯩꯕꯨ ꯅꯨꯡꯉꯥꯏꯅ ꯏꯅꯤꯡꯊꯧꯒꯤ ꯇꯥꯅꯣꯏꯁꯤꯡꯗꯒꯤ ꯍꯦꯟꯅ ꯅꯨꯡꯉꯥꯏꯅ ꯊꯝꯕꯤꯅꯤ ꯍꯥꯏꯔꯒ ꯅꯣꯡꯃꯇ ꯅꯪꯅ ꯀꯣꯅꯨꯡ ꯀꯥꯕꯗ ꯄꯨꯁꯨ ꯄꯨꯕꯤꯗꯦ, ꯑꯉꯝ ꯑꯊꯧꯁꯤꯡꯒꯤ ꯃꯔꯛꯇ ꯑꯩꯕꯨꯁꯨ ꯄꯨꯕꯤꯗꯦ꯫" "ꯑꯩꯕꯨ ꯅꯪꯅ ꯍꯥꯏꯕꯗꯨ ꯅꯠꯇ꯭ꯔꯣ ꯇꯧꯔꯤꯁꯦ? ꯑꯗꯣ ꯍꯧꯖꯤꯛꯀꯥꯟꯁꯦ ꯀꯣꯅꯨꯡꯗ ꯏꯔꯥꯡ ꯈꯔ ꯊꯣꯛꯏ꯫ ꯑꯗꯨꯒꯤꯅꯤ ꯑꯩꯅ ꯀꯣꯅꯨꯡꯗ ꯍꯦꯛ ꯑꯍꯤꯡ ꯂꯦꯛꯇꯣꯏꯁꯦ꯫ ꯅꯪꯒꯤ ꯊꯕꯛ ꯁꯨꯕꯤꯗꯨꯁꯨ ꯑꯩ ꯑꯃ ꯊꯤꯔꯛꯑꯒꯦꯀꯣ꯫ ꯊꯣꯛꯑꯦ ꯑꯩ꯫" ꯁꯣꯝꯗ ꯊꯕꯥ ꯂꯧꯕꯨꯛꯇ ꯄꯤꯕꯥꯒꯤ ꯆꯥꯛ ꯄꯨꯗꯨꯅ ꯃꯥꯏꯊꯣꯡꯗ ꯃꯣꯃꯣꯟ ꯅꯣꯛꯇꯨꯅ ꯂꯥꯛꯄꯗꯨ ꯄꯤꯕꯥ ꯃꯥꯁꯨ ꯃꯃꯤꯠ ꯀꯨꯞꯇ ꯃꯥꯒꯤ ꯊꯕꯥꯕꯨ ꯊꯕꯛ ꯁꯨꯕ ꯂꯦꯞꯇꯨꯅ ꯌꯦꯡꯖꯔꯤ꯫ ꯃꯥꯒꯤ ꯃꯇꯧꯗ ꯊꯕꯥ ꯏꯀꯥꯏꯕꯅ ꯃꯈꯣꯡ ꯊꯥꯡꯕ ꯊꯣꯛꯇ꯭ꯔꯤ꯫ "ꯃꯣꯏꯇꯥ, ꯀꯩꯅꯣ? ꯑꯩꯕꯨ ꯀꯔꯤ ꯁꯣꯏꯔꯒꯦ ꯑꯗꯨꯛ ꯃꯨꯟꯅ ꯌꯦꯡꯉꯤꯁꯤꯕꯣ? ꯑꯩꯕꯨ ꯐꯤ ꯃꯆꯨꯁꯦ ꯈꯔ ꯌꯥꯛꯂꯕ꯭ꯔꯥ? ꯁꯨꯝ ꯅꯣꯡ ꯈꯔ ꯃꯪꯕꯁꯤꯗ ꯍꯪꯒꯥꯝ ꯃꯄꯥꯜꯁꯤ ꯏꯟꯕꯅꯤ꯫" "ꯌꯥꯛꯇꯦ, ꯅꯪꯅ ꯍꯪꯒꯥꯝ ꯃꯄꯥꯜ ꯐꯤ ꯏꯜꯂꯒ ꯂꯥꯛꯄꯁꯦ ꯑꯩꯈꯣꯏ ꯑꯅꯤꯅ ꯂꯨꯍꯣꯡꯕ ꯀꯨꯏꯗ꯭ꯔꯤꯉꯩ ꯅꯤꯡꯁꯤꯡꯉꯤ꯫ ꯑꯩꯅ ꯉꯁꯥꯏ ꯃꯈꯩ ꯋꯥꯅ ꯊꯕꯛ ꯁꯨꯕꯒꯤ ꯑꯋꯥꯕ ꯄꯨꯝꯕ ꯅꯪꯒꯤ ꯃꯣꯃꯣꯟ ꯃꯤꯅꯣꯛꯇ ꯂꯣꯏꯅ ꯀꯥꯎꯈ꯭ꯔꯦ꯫ ꯑꯗꯨꯅ ꯅꯪ ꯑꯗꯨꯝ ꯅꯣꯛꯂꯒ ꯁꯤꯗ ꯐꯝꯃꯒ ꯂꯩꯒꯦꯔꯥ? ꯑꯩ ꯊꯪꯅꯕ ꯂꯧꯐꯝꯁꯦ ꯂꯣꯏ ꯁꯨꯗꯣꯛꯑꯒꯦ꯫" ꯊꯕꯥ ꯃꯥꯏꯊꯣꯡ ꯃꯀꯥ ꯂꯥꯝꯅ ꯅꯣꯛꯆꯔꯤ꯫ ꯃꯄꯨꯔꯣꯏꯕꯒꯤ ꯅꯨꯡꯁꯤ ꯃꯤꯠꯌꯦꯡ ꯃꯈꯥꯗ ꯂꯩꯖꯔꯕꯗ ꯐꯅ ꯂꯥꯏꯔꯔꯕꯁꯨ ꯃꯄꯨꯔꯣꯏꯕ ꯃꯥꯅ ꯅꯨꯡꯁꯤꯅ ꯂꯣꯏꯅꯕꯤꯔꯕꯗ ꯑꯔꯩꯕ ꯈꯔꯗꯨꯅ ꯄꯦꯟꯊꯣꯛꯅ ꯍꯤꯡꯂꯛꯂꯤ ꯊꯕꯥ ꯑꯃꯗꯤ ꯄꯤꯕꯥ꯫ ꯅꯣꯡꯃꯒꯤ ꯅꯨꯃꯤꯠꯅꯤ, ꯊꯕꯥ ꯑꯃꯗꯤ ꯊꯥꯒꯣꯏꯒꯤ ꯂꯩꯀꯥꯏꯗ ꯃꯕꯨꯡ ꯑꯃ ꯂꯨꯍꯣꯡꯕ ꯂꯥꯛꯂꯝꯃꯤ꯫ ꯊꯥꯒꯣꯏ ꯅꯥꯄꯜꯗꯣ ꯑꯃꯨꯛ ꯍꯧꯔꯛꯏ꯫ "ꯏꯆꯦ, ꯍꯧꯖꯤꯛꯀꯥꯟꯁꯤꯕꯨ ꯏꯇꯩꯗꯨꯕꯨ ꯊꯕꯛ ꯁꯨꯐꯝ ꯂꯩꯔꯤꯕ꯭ꯔꯣ? ꯌꯨꯝꯒꯤ ꯆꯦꯡ ꯆꯥꯛ ꯄꯣꯠꯂꯝꯁꯤꯡꯗꯤ ꯀꯝꯗꯧꯔꯤ? ꯍꯣꯏꯅꯦ, ꯅꯣꯏꯗꯤ ꯋꯥꯕꯅꯤꯅ ꯅꯣꯡꯃꯗ ꯆꯔꯥ ꯑꯅꯤꯕꯨ ꯁꯨꯅ ꯆꯥꯕ꯭ꯔꯣ?" ꯊꯕꯥ ꯃꯅꯥꯎꯒꯤ ꯋꯥꯍꯪꯗꯨ ꯃꯌꯥꯝ ꯃꯃꯥꯡꯒ ꯑꯣꯏꯕꯒ ꯀꯔꯤꯅꯣ ꯍꯥꯏꯅ ꯈꯜꯂ ꯂꯩꯔꯝꯃꯤ꯫ ꯃꯌꯥꯝꯗꯨꯗꯒꯤ ꯑꯃꯅ ꯊꯥꯒꯣꯏꯗ ꯍꯥꯏꯔꯛꯏ, "ꯊꯥꯒꯣꯏ, ꯅꯪꯒꯤ ꯐꯤꯁꯤꯒ ꯁꯅꯥꯁꯤꯒ ꯌꯥꯝ ꯐꯖꯩ꯫ ꯂꯣꯌꯨꯝꯕꯤꯁꯤꯗꯒꯤ ꯅꯪꯅ ꯍꯦꯟꯅ ꯐꯖꯩꯌꯦ꯫ ꯅꯪꯒꯤ ꯁꯅꯥꯒ ꯂꯤꯛꯀꯁꯦ ꯁꯟ ꯐꯅꯗꯤ ꯌꯥꯝꯃꯝꯅꯤ꯫" "ꯍꯣꯏ ꯏꯅꯝꯃ, ꯃꯣꯏ ꯇꯥꯟ ꯍꯟꯗꯛ ꯀꯣꯅꯨꯡꯗ ꯄꯨꯕꯤꯕ ꯅꯪꯅꯅꯕ ꯁꯥꯕꯤꯕꯅꯤ꯫ ꯂꯤꯛꯁꯦ ꯌꯥꯝ ꯁꯥꯕꯒ ꯉꯝꯗ꯭ꯔꯦꯗ꯫ ꯃꯣꯍꯣꯔ ꯑꯅꯤ, ꯑꯗꯨꯒ ꯁꯅꯥꯁꯤꯅ ꯁꯟ ꯃꯔꯤꯅꯤ꯫" "ꯏꯃꯥꯒꯤ ꯊꯥꯒꯣꯏ, ꯌꯥꯔꯦ, ꯅꯪꯒꯤꯗꯣ ꯏꯃꯥ ꯌꯦꯡꯅꯤꯡꯗ꯭ꯔꯦ꯫ ꯃꯁꯤ ꯁꯤꯕꯨ ꯃꯥꯅ ꯃꯃꯤꯠ ꯊꯛꯍꯟꯅꯕꯅꯦꯕ ꯇꯧꯔꯤꯁꯤ ꯃꯁꯤꯕꯨ ꯑꯩꯕꯨ꯫ ꯏꯃꯥꯒꯤ ꯊꯥꯒꯣꯏ, ꯍꯜꯂꯁꯤ꯫ ꯏꯃꯥꯒꯤ ꯊꯕꯥ, ꯂꯥꯛꯑꯣ, ꯂꯥꯛꯑꯣ꯫" "ꯍꯣꯏ ꯏꯃꯥ꯫" "ꯍꯩ, ꯊꯥꯒꯣꯏ, ꯅꯪꯗꯤ ꯂꯩꯍꯧꯈꯤꯗ꯭ꯔꯥ?" "ꯍꯣꯏ ꯍꯦ ꯏꯃꯥ꯫" "ꯏꯅꯝꯃ, ꯀꯣꯟꯅ ꯑꯃꯨꯛ ꯊꯦꯡꯅꯔꯁꯤ, ꯆꯠꯂꯨꯈꯤꯒꯦ꯫" ꯑꯃꯁꯦ ꯃꯥꯏꯊꯣꯡꯁꯦ ꯁꯨꯛꯇ ꯑꯣꯟꯊꯣꯛꯅ ꯌꯦꯡꯕ ꯅꯨꯡꯉꯥꯏꯈ꯭ꯔꯦ꯫ ꯀꯝꯗꯧꯏ ꯍꯧꯖꯤꯛꯇꯤ? ꯅꯪꯁꯨ ꯏꯀꯥꯏꯕ ꯅꯪꯉꯤ꯫ ꯃꯇꯝ ꯑꯃꯗ ꯅꯪꯅ ꯃꯔꯝ ꯑꯣꯏꯔꯒ ꯑꯩꯕꯨ ꯁꯨꯅꯤꯡꯗꯕꯤ ꯐꯠꯇꯕꯤ ꯇꯥꯍꯟꯈꯤꯕꯒꯤ ꯂꯃꯟꯅꯤ꯫ ꯍꯣ ꯏꯆꯦ ꯏꯕꯦꯝꯃ, ꯂꯃꯟ꯫ ꯍꯩꯃꯥ, ꯃꯁꯤ ꯉꯥꯎꯗꯧꯔꯕ ꯇꯧꯏꯁꯤꯕꯨ꯫ ꯕꯦꯝꯃ, ꯊꯕꯥ, ꯆꯠꯂꯨ꯫ ꯃꯁꯤ ꯉꯥꯎꯗꯧꯔꯕ ꯀꯩꯅꯣꯝ ꯇꯧꯔꯦ꯫ ꯆꯠꯁꯤ꯫ ꯂꯥꯛꯑꯦꯍꯦ, ꯀꯩꯅꯣ ꯈꯪꯗꯦ꯫ ꯀꯦꯔꯤꯁꯦ ꯒꯝ ꯒꯝ ꯆꯠꯂꯗꯤ ꯂꯣꯏꯅ ꯊꯤꯔꯣꯏꯗ꯭ꯔꯣ? ꯀꯩꯅꯣ ꯈꯪꯗꯦ, ꯄꯉꯥꯡꯗ ꯉꯥꯡꯉꯦꯕ꯫ ꯑꯩꯈꯣꯏ ꯃꯥꯁꯦ ꯉꯥꯎꯗꯧꯔꯕ꯭ꯔꯥ ꯈꯪꯗꯦ꯫ ꯃꯤ ꯊꯦꯡꯅꯔꯗꯤ ꯃꯤꯅ ꯍꯪꯉꯤꯗꯣ ꯈꯨꯝꯕ ꯇꯥꯕꯅꯤ꯫ ꯀꯩꯅꯣ ꯈꯪꯗꯦꯕ꯫ ꯏꯅꯥꯎ, ꯏꯃꯥ, ꯑꯩ ꯌꯨꯝ ꯆꯪꯉꯔꯣꯏꯒꯦ꯫ ꯃꯣꯏ ꯇꯥꯁꯨ ꯊꯕꯛ ꯍꯜꯂꯛꯑꯒ ꯆꯥꯛ ꯏꯁꯤꯡ ꯑꯃꯨꯛ ꯊꯣꯡꯕꯗꯣ ꯋꯥꯔꯝꯒꯅꯤ꯫ ꯑꯩ ꯑꯗꯨꯝ ꯆꯠꯈ꯭ꯔꯒꯦ, ꯌꯥꯝ ꯃꯝꯕꯁꯨ ꯅꯠꯇ꯭ꯔꯤ꯫ ꯏꯆꯦ, ꯉꯥꯏꯈꯣ, ꯅꯅꯥꯎ ꯅꯨꯄꯥ ꯂꯥꯛꯑꯒ ꯊꯤꯜꯍꯟꯒꯦ꯫ ꯉꯥꯏꯍꯥꯛꯇꯪ ꯑꯣꯏꯔꯁꯨ ꯌꯨꯝꯗ ꯆꯪꯂꯒ ꯐꯝꯈꯤꯁꯤ ꯀꯩꯅꯣ꯫ ꯌꯥꯔꯅꯤ ꯏꯅꯥꯎ, ꯅꯇꯩꯗꯣ ꯂꯧ ꯌꯩꯕ ꯆꯠꯈꯤꯕꯅꯤ, ꯍꯟꯕꯨ ꯍꯜꯂꯛꯑꯝꯃꯅꯤ꯫ ꯆꯠꯂꯒꯦ, ꯅꯣꯡꯃ ꯐꯖꯅ ꯏꯆꯤꯜ ꯏꯅꯥꯎ ꯄꯨꯜꯂꯁꯤ꯫ ꯍꯣꯏꯗ, ꯏꯆꯦꯒꯤꯗꯤ ꯌꯨꯝꯗꯨꯗ ꯑꯩꯗꯧꯅ ꯃꯤꯅꯥꯏ ꯂꯩꯕ ꯅꯠꯇꯕꯅꯤꯅ ꯆꯠꯂꯣ ꯆꯠꯂꯣ꯫ ꯑꯩꯈꯣꯏꯗꯤ ꯉꯁꯤ ꯂꯦꯛꯑꯅꯤ, ꯑꯗꯨꯒ ꯑꯩꯅ ꯌꯨꯝꯗ ꯊꯦꯡꯅ ꯍꯟꯖꯤꯜꯂꯁꯨ ꯑꯀꯥꯏꯕ ꯂꯩꯇꯦ꯫ ꯑꯩꯒꯤ ꯇꯣꯉꯥꯟꯅ ꯃꯣꯏ ꯇꯥꯅ ꯊꯕꯛ ꯁꯨꯕꯤ ꯑꯃꯁꯨ ꯊꯝꯃꯤ ꯏꯆꯦ꯫ ꯍꯣꯏ ꯏꯅꯥꯎ, ꯏꯅꯥꯎꯒꯤ ꯅꯨꯡꯉꯥꯏꯕꯗꯨꯒ ꯏꯆꯦꯒꯗꯤ ꯈꯔ ꯈꯦꯠꯅꯔꯦ, ꯑꯗꯨꯅ ꯅꯆꯦ ꯈꯔ ꯊꯨꯔꯦ꯫ ꯏꯃꯥ, ꯑꯩ ꯆꯠꯂꯦꯀꯣ꯫ ꯍꯣꯏ ꯍꯣꯏ, ꯏꯃꯥ ꯁ꯭ꯋꯥꯏꯐꯥꯎ ꯊꯤꯟꯕꯤꯒꯦ꯫ ꯌꯥꯔꯅꯤ ꯍꯥꯏꯅ ꯈꯣꯡꯂꯩ ꯊꯨꯅ ꯆꯠꯈ꯭ꯔꯦ ꯊꯕꯥ꯫ ꯏꯃꯥ, ꯏꯆꯦꯒꯤ ꯋꯥꯉꯥꯡꯁꯤ ꯀꯩ? ꯃꯥꯒꯤꯁꯦ ꯑꯩꯉꯣꯟꯗ ꯀꯩꯅꯣꯝ ꯈꯟꯕ ꯃꯥꯜꯂꯤ, ꯏꯃꯥ꯫ ꯑꯣ, ꯌꯥꯔꯦ ꯏꯕꯦꯝꯃ, ꯌꯥꯔꯦ꯫ ꯃꯥꯅ ꯇꯧꯔꯤꯕ ꯃꯇꯧꯗꯨꯅ ꯃꯆꯦꯅ ꯃꯊ꯭ꯋꯥꯏ ꯅꯨꯡꯉꯥꯏꯔꯝꯃꯣꯏ ꯍꯥꯏꯕꯁꯤ ꯈꯪꯗꯦ꯫ ꯏꯃꯥꯒꯤ ꯊꯥꯒꯣꯏ, ꯅꯪꯒꯤ ꯊꯃꯣꯏꯁꯤ ꯑꯉꯛꯄꯅꯤꯀꯣ꯫ ꯑꯁꯨꯝꯅ ꯃꯇꯝ ꯈꯔ ꯍꯧꯈ꯭ꯔꯦ꯫ ꯊꯥꯒꯣꯏ ꯃꯥꯒꯤ ꯅꯥꯄꯜꯗꯤ ꯍꯣꯡꯕ ꯂꯩꯇꯦ꯫ ꯅꯣꯡꯃ ꯃꯣꯏꯒꯤ ꯃꯌꯨꯝꯗ ꯊꯕꯛ ꯁꯨꯕꯤ ꯑꯃ ꯃꯁꯥ ꯉꯝꯗ꯭ꯔꯗꯨꯅ ꯋꯥꯟꯊꯔꯛꯂꯝꯃꯤ꯫ ꯊꯥꯒꯣꯏꯅ, "ꯆꯦ, ꯀꯩꯗꯧꯔꯦ? ꯊꯕꯛ ꯁꯨꯕ ꯉꯝꯃꯣꯏꯗꯕ ꯑꯣꯏꯔꯒꯗꯤ ꯍꯌꯦꯡꯗꯒꯤ ꯂꯥꯛꯇ꯭ꯔꯁꯨ ꯌꯥꯅꯤ꯫" ꯊꯕꯛ ꯁꯨꯕꯤ ꯅꯨꯄꯤꯗꯨ ꯊꯥꯒꯣꯏꯒꯤ ꯋꯥꯉꯥꯡꯗꯨꯗ ꯈꯤꯇꯪꯗꯤ ꯁꯥꯎꯅꯤꯡꯂꯝꯃꯤ꯫ ꯈꯜꯂꯤ ꯊꯃꯣꯏꯗ, "ꯃꯌꯨꯝꯗ ꯀꯌꯥꯝ ꯌꯥꯝ ꯅꯨꯡꯉꯥꯏ ꯌꯥꯏꯐꯅ ꯍꯧꯔꯛꯇꯅ ꯈꯤꯇꯪ ꯅꯨꯡꯉꯥꯏꯕ ꯏꯃꯨꯡꯁꯤ ꯂꯩꯕꯗꯒꯤ ꯉꯁꯤꯗꯤ ꯀꯌꯥꯗ ꯉꯥꯛꯁꯥꯎ ꯊꯦꯛꯂꯤꯕ꯫ ꯅꯪꯒꯤꯁꯨ ꯑꯋꯥꯕ ꯃꯇꯝ ꯑꯃꯗꯤ ꯁꯣꯏꯗꯅ ꯂꯥꯛꯈꯤꯅꯤ꯫ ꯆꯠꯂꯒꯦ, ꯃꯐꯝꯁꯤ ꯅꯠꯇ꯭ꯔꯁꯨ ꯊꯕꯛ ꯁꯨꯐꯝ, ꯁꯨꯐꯝꯒꯤ ꯁꯨꯐꯝ ꯉꯥꯛꯇꯅꯤ꯫" ꯁꯣꯝꯗ ꯇꯣꯝꯊꯤꯟꯁꯨ ꯅꯨꯄꯤ ꯑꯃ ꯂꯧꯔꯒ ꯃꯆꯥ ꯐꯪꯂꯅꯤ ꯍꯥꯏꯗꯅ ꯌꯥꯝꯅ ꯍꯔꯥꯎꯅ ꯅꯨꯄꯥ ꯅꯨꯄꯤ ꯑꯅꯤꯗꯨ ꯀꯦꯅꯔꯝꯃꯤ꯫ "ꯇꯥ ꯇꯣꯝꯊꯤꯟ, ꯑꯩꯈꯣꯏ ꯑꯅꯤꯅ ꯑꯍꯥꯟꯕ ꯐꯪꯖꯗꯣꯏꯕ ꯏꯆꯥꯁꯦ ꯃꯥꯒꯤ ꯑꯣꯏꯕ ꯀꯔꯤꯒꯨꯝꯕ ꯈꯔꯗꯤ ꯊꯝꯅꯤꯡꯉꯤ꯫ ꯍꯌꯦꯡ ꯌꯨꯝꯗ ꯄꯨꯁꯤꯟꯕ ꯌꯥꯔꯕꯗꯤ ꯐꯩ, ꯑꯗꯨꯒ ꯀꯔꯤꯒꯨꯝꯕ ꯌꯥꯗ꯭ꯔꯕꯗꯤ ꯏꯆꯥꯁꯦ ꯃꯔꯥꯏꯕꯛ ꯊꯤꯍꯧꯗꯅꯕ ꯇꯥ ꯇꯣꯝꯊꯤꯟꯅ ꯂꯝꯕꯤ ꯈꯔ ꯍꯥꯟꯅ ꯌꯥꯠꯍꯧꯁꯤꯀꯣ, ꯇꯥ ꯇꯣꯝꯊꯤꯟ꯫" "ꯁꯅꯥ, ꯑꯗꯨꯒꯤꯗꯤ ꯅꯪꯅ ꯀꯔꯤꯒꯤ ꯋꯥꯔꯤ? ꯑꯃꯗꯣ ꯍꯦꯛ ꯂꯨꯍꯣꯡꯕꯗꯒꯤ ꯑꯩꯅ ꯀꯗꯔ ꯇꯧꯔꯒ ꯃꯥꯕꯨ ꯑꯩꯅ ꯍꯥꯟꯅ ꯌꯦꯡꯗ꯭ꯔꯤꯁꯦ, ꯑꯩꯅ ꯃꯥ ꯇꯁꯦꯡꯅ ꯅꯨꯡꯁꯤꯕꯒꯤ ꯂꯧꯈꯤꯕ ꯅꯠꯇꯦ ꯍꯥꯏꯕ ꯅꯪꯅ ꯈꯪꯂꯤꯕ ꯅꯠꯇ꯭ꯔꯣ, ꯁꯅꯥ? ꯃꯥꯒꯤ ꯁꯥꯖꯠ ꯏꯃꯥꯅꯁꯨ ꯌꯥꯝ ꯁꯥꯎꯔꯤ ꯄꯣꯠꯅꯤ꯫ ꯁꯅꯥ, ꯄꯨꯝꯅꯃꯛ ꯏꯆꯥꯒꯤ ꯉꯥꯛꯇ ꯑꯣꯏꯗꯣꯏꯅꯤꯅꯦ ꯅꯪꯕꯨ꯫" "ꯑꯗꯨꯕꯨꯗꯤ ꯑꯩꯁꯨ ꯈꯪꯉꯤ, ꯇꯥ ꯇꯣꯝꯊꯤꯟ꯫ ꯑꯗꯣ ꯁꯨꯝ ꯅꯥꯈꯩ ꯑꯃ ꯁꯦꯡꯅ ꯏꯆꯥꯒꯤ ꯁꯤꯃ ꯍꯥꯏꯅ ꯊꯝꯁꯤ ꯍꯥꯏꯕ꯫ ꯃꯣꯏ ꯃꯄꯥ, ꯃꯥꯗꯤ ꯃꯆꯥꯁꯨ ꯌꯥꯎꯗꯦ, ꯂꯨꯍꯣꯡꯕꯗꯤ ꯆꯍꯤ 3 ꯁꯨꯔꯝꯃꯅꯤ꯫ ꯏꯆꯥꯒꯤ ꯏꯪꯈꯣꯜꯗꯨꯁꯨ ꯏꯆꯥꯒꯤ ꯃꯤꯡꯗ ꯄꯥꯜꯂꯒꯦ꯫ ꯑꯩꯒꯤ ꯂꯩꯖꯕ ꯄꯨꯝꯕ ꯏꯆꯥꯒꯤ ꯃꯤꯡꯗ ꯍꯌꯦꯡꯃꯛ ꯄꯥꯜꯂꯒꯦ꯫ ꯌꯥꯔꯕ ꯅꯠꯇ꯭ꯔꯣ?" ꯁꯅꯥꯍꯟꯕꯤ ꯃꯥꯏꯊꯣꯡ ꯃꯀꯥ ꯂꯥꯝꯕ ꯃꯣꯃꯣꯟ ꯃꯤꯅꯣꯛ ꯅꯣꯛꯇꯨꯅ ꯋꯥꯈꯜꯗ ꯈꯟꯖꯩ, "ꯃꯁꯤꯒꯤ ꯅꯨꯄꯥꯁꯦ ꯄꯪꯗꯤ ꯄꯪꯕꯖꯥꯠꯅꯤꯀꯣ꯫ ꯑꯩꯒꯤ ꯂꯩꯋꯥꯁꯤ ꯃꯊꯧꯗꯤ ꯐꯖꯅ ꯇꯧꯔꯦ꯫" ꯅꯤꯡꯁꯤꯡꯂꯛꯏ ꯁꯅꯥꯍꯟꯕꯤꯅ ꯑꯃꯥꯏꯕꯤ ꯇꯝꯐꯥꯒ ꯇꯥꯟꯅꯈꯤꯕ ꯅꯨꯃꯤꯠꯇꯨ꯫ "ꯕꯦꯝꯃ, ꯁꯤꯒꯤ ꯂꯩꯋꯥꯁꯤꯗ ꯃꯥ ꯁꯃꯥꯏ ꯂꯩꯕ ꯉꯝꯃꯔꯣꯏ꯫ ꯌꯦꯡꯉꯣ, ꯀꯔꯤꯒꯨꯝꯕ ꯍꯦꯛ ꯄꯥꯟꯗ꯭ꯔꯕ ꯅꯃꯥ ꯑꯩ ꯁꯦꯜꯍꯟꯒꯦ꯫" "ꯏꯃꯥ, ꯀꯔꯤꯒꯤ ꯁꯦꯜꯍꯟꯗꯣꯏꯅꯣ? ꯏꯃꯥꯗ ꯇꯥꯟꯅꯕ ꯂꯥꯛꯂꯤꯕꯅꯤ꯫ ꯏꯃꯥꯅ ꯃꯃꯥꯡꯗ ꯑꯩꯉꯣꯟꯗ ꯍꯟꯅ ꯌꯦꯡꯉꯝꯗꯕ ꯇꯥ ꯇꯣꯝꯊꯤꯟꯅ ꯑꯩꯕꯨ ꯅꯨꯡꯁꯤ ꯍꯥꯏꯔꯛꯈꯤꯕ ꯏꯃꯥꯒꯤ ꯃꯄꯥꯜꯅ꯫ ꯑꯗꯨꯒ ꯍꯧꯖꯤꯛꯅ ꯑꯩꯅ ꯍꯥꯏꯕ ꯈꯨꯗꯤꯡ ꯏꯟꯕ ꯍꯥꯏꯕꯗꯣ ꯃꯥꯅ ꯏꯜꯍꯟꯅꯅꯕ ꯏꯃꯥꯅ ꯇꯧꯕꯗ ꯁꯣꯏꯔꯣꯏ ꯈꯪꯕꯒꯤꯅꯤ ꯅꯆꯥꯅ ꯂꯥꯛꯆꯔꯤꯕꯁꯤ꯫ ꯑꯗꯨꯕꯨꯗꯤ ꯑꯩꯅ ꯋꯥꯅ ꯇꯝꯖꯔꯛꯄ ꯏꯍꯩ ꯀꯌꯥ ꯅꯪꯉꯣꯟꯗ ꯂꯣꯏꯅ ꯁꯤꯖꯤꯟꯅꯔꯤꯕꯅꯤ꯫ ꯑꯗꯣ ꯃꯈꯥ ꯇꯥꯕ ꯀꯔꯤ ꯀꯔꯤ ꯇꯧꯗꯧ ꯋꯥꯠꯂꯤ?" "ꯃꯈꯥ ꯍꯥꯏꯕꯕꯨ ꯃꯔꯟ ꯄꯨꯝꯕ ꯑꯩꯉꯣꯟꯗ ꯅꯃꯥ ꯄꯥꯜꯂꯕ ꯀꯥꯟꯗ ꯃꯥꯕꯨ ꯉꯥꯎꯅ ꯐꯩꯅ ꯅꯥꯍꯟꯈꯤꯕꯁꯤꯅꯤ ꯅꯆꯥꯒꯤ ꯄꯥꯟꯗꯝ꯫" "ꯇꯧꯗ꯭ꯔꯗꯤ ꯀꯩꯅꯣ, ꯏꯃꯥ ꯂꯩꯔꯤꯁꯤꯗꯤ ꯏꯆꯥꯒꯤ꯫" ꯑꯁꯨꯝꯅ ꯃꯈꯣꯏꯅ ꯁꯦꯝꯖꯤꯟꯈꯤꯕ ꯀꯌꯥꯗꯨꯅ ꯇꯣꯝꯊꯤꯟ ꯊꯥꯒꯣꯏꯕꯨ ꯅꯨꯡꯁꯤꯕ ꯉꯝꯂꯛꯇ꯭ꯔꯦ꯫ ꯐꯅ ꯅꯨꯡꯁꯤꯅ ꯂꯧꯖꯈꯤꯕ ꯅꯨꯄꯤ ꯐꯥꯎꯕ ꯍꯦꯛ ꯅꯥꯊꯩꯍꯟꯕ ꯉꯝꯕ ꯃꯍꯩꯁꯤ ꯑꯔꯥꯏꯕꯗꯤ ꯑꯣꯏꯗꯦ꯫ ꯁꯣꯝꯗ ꯊꯕꯥ ꯑꯃꯗꯤ ꯄꯤꯕꯥꯗꯤ ꯃꯆꯥ ꯑꯃ ꯐꯪꯒꯗꯧꯔꯦ ꯍꯥꯏꯗꯨꯅ ꯃꯈꯣꯏꯒꯤ ꯁꯥꯒꯩ ꯅꯥꯇꯩ ꯄꯨꯝꯕ ꯌꯥꯝꯅ ꯍꯔꯥꯎꯔꯗꯨꯅ ꯆꯥꯛꯂꯦꯟ ꯑꯃ ꯁꯤꯜꯂꯝꯃꯤ꯫ ꯃꯗꯨꯗ ꯊꯥꯒꯣꯏꯁꯨ ꯂꯥꯛꯏ, ꯑꯗꯨꯕꯨ ꯊꯥꯒꯣꯏ ꯍꯥꯟꯅꯒꯨꯝ ꯃꯆꯦꯕꯨ ꯃꯤꯃꯥꯡꯗ ꯌꯣꯜꯂꯛꯇꯦ ꯉꯁꯤꯗꯤ꯫ ꯃꯗꯣꯝꯆꯥ ꯊꯣꯛꯄ ꯑꯃꯅ, "ꯊꯕꯥ, ꯁꯤꯗꯒꯤꯗꯤ ꯑꯩꯈꯣꯏ ꯄꯤꯕꯥꯒꯤ ꯆꯥꯛ ꯊꯤꯟꯕꯅꯤ ꯀꯥꯏꯅ ꯂꯧꯕꯨꯛꯇꯒ ꯂꯥꯞꯅ ꯈꯣꯡꯅ ꯆꯠꯄ ꯌꯥꯗ꯭ꯔꯦ꯫ ꯑꯗꯨꯒ ꯄꯤꯕꯥ, ꯅꯪꯁꯨ ꯆꯠꯂꯅꯨ꯫ ꯏꯃꯨꯡꯁꯤꯕꯨ ꯁꯦꯟꯅꯗꯨꯅ ꯂꯩꯔꯣ꯫ ꯌꯥꯔꯦ, ꯁꯨꯕ ꯌꯥꯕ ꯁꯨꯔꯦ꯫ ꯅꯪꯒꯤ ꯃꯈꯥꯗ ꯁꯨꯔꯤꯕ ꯃꯌꯥꯝꯗꯨꯅ ꯌꯦꯡꯁꯤꯟꯅꯅꯕ ꯁꯤꯟꯅꯈ꯭ꯔꯣ ꯏꯕꯨꯡꯉꯣ꯫" "ꯍꯣꯏ ꯏꯟꯗꯣꯝꯆꯥ, ꯍꯧꯖꯤꯛꯇꯤ ꯑꯩꯒꯤ ꯅꯤꯡꯕꯁꯨ ꯊꯨꯡꯂꯦ꯫ ꯑꯩꯗ ꯅꯠꯇꯅ ꯈꯨꯜ ꯑꯁꯤꯗ ꯊꯕꯛ ꯄꯤꯕ ꯉꯝꯕꯒꯤ ꯍꯔꯥꯎꯕꯒ, ꯉꯁꯤꯗꯤ ꯃꯄꯥ ꯑꯣꯏꯔꯝꯗꯥꯏ ꯍꯔꯥꯎꯕꯒ, ꯏꯍꯦ, ꯏꯀꯨꯕꯣꯛ ꯏꯅꯦꯝꯕꯣꯛꯀꯤ ꯃꯃꯥꯡꯁꯤꯗ ꯊꯣꯛꯄꯅꯤꯗ ꯑꯩꯁꯦ꯫ ꯑꯁ, ꯍꯔꯥꯎꯕꯗ ꯃꯤꯒ ꯑꯝꯇ ꯎꯔꯨꯗ꯭ꯔꯦ꯫" "ꯍꯣꯏ, ꯍꯣꯏ, ꯍꯣꯏ, ꯏꯆꯥꯁꯦ ꯍꯧꯖꯤꯛꯀꯥꯟ ꯌꯥꯝ ꯍꯣꯡꯉꯦꯀꯣ, ꯃꯥꯏꯁꯨ ꯐꯖꯅ ꯍꯣꯡꯉꯦ꯫" ꯃꯈꯥ ꯇꯥꯔꯛꯇꯅꯕ ꯄꯤꯕꯥꯅ, "ꯑꯩꯗꯤ ꯀꯥꯎꯔꯦ꯫ ꯏꯟꯗꯣꯝꯆꯥ, ꯑꯝꯇ ꯂꯥꯛꯑꯣ, ꯑꯁꯤ ꯑꯝꯇ ꯌꯦꯡꯕꯤꯌꯨ꯫" ꯑꯁꯨꯝꯅ ꯄꯤꯕꯥꯅ ꯋꯥ ꯊꯩꯗꯣꯛꯂꯒ ꯏꯃꯨꯡꯗ ꯄꯨꯁꯤꯟꯗꯨꯅ, "ꯃꯈꯥ ꯇꯥꯕꯤꯅꯨ, ꯑꯩ ꯏꯀꯥꯏꯔꯦ" ꯍꯥꯏꯅ ꯋꯥ ꯃꯦꯟꯕꯗ ꯃꯗꯣꯝꯆꯥꯗꯨꯅ ꯅꯣꯛꯂꯒ, "ꯍꯣꯏ, ꯍꯣꯏ, ꯍꯣꯏ, ꯍꯥꯏꯔꯔꯣꯏ꯫ ꯏꯆꯥ ꯏꯕꯨꯡꯉꯣ ꯃꯩꯊꯥꯕ, ꯏꯃꯧꯒꯤ ꯃꯅꯥꯎꯅꯨꯄꯤꯗꯨꯒ ꯃꯃꯥ ꯏꯕꯦꯝꯃ ꯍꯣꯏꯁꯦ ꯅꯨꯡꯉꯥꯏꯔꯝꯃꯔꯣꯏ꯫ ꯂꯥꯛꯑꯣ ꯃꯄꯥꯟꯗ꯫" ꯃꯥꯒꯤ ꯃꯄꯨꯔꯣꯏꯕꯅ ꯏꯀꯥꯏꯕꯗꯨ ꯊꯕꯥ ꯃꯥꯏꯊꯣꯡ ꯃꯀꯥ ꯂꯥꯝꯅ ꯅꯣꯛꯆꯩ꯫ ꯑꯅꯤꯗꯨ ꯃꯤꯠ ꯆꯥꯟꯅꯔꯦ ꯈꯪꯍꯧꯗ꯫ ꯑꯃꯁꯨ ꯑꯃꯁꯨ ꯌꯦꯡꯅꯔꯛꯄꯗ ꯃꯈꯣꯏꯒꯤ ꯃꯇꯧꯗ ꯊꯥꯒꯣꯏ ꯊꯃꯣꯏꯗ ꯅꯨꯡꯉꯥꯏꯇꯕ ꯐꯥꯎꯔꯛꯂꯦ ꯉꯁꯤꯗꯤ꯫ ꯃꯥꯅ ꯄꯥꯝꯕ ꯁꯅꯥ ꯂꯨꯄꯥ ꯀꯌꯥ ꯂꯩꯔꯕꯁꯨ ꯉꯁꯤ ꯊꯕꯥꯗ ꯐꯪꯂꯤꯕ ꯃꯤꯅꯨꯡꯁꯤꯁꯦ ꯃꯥꯗꯤ ꯉꯁꯤ ꯐꯥꯎꯕ ꯃꯥꯒꯤ ꯅꯨꯄꯥ ꯑꯃꯗꯤ ꯃꯅꯦꯝ ꯃꯀꯨꯗꯒꯤ ꯐꯪꯗ꯭ꯔꯤ꯫ ꯑꯗꯨꯅ ꯌꯥꯝꯅ ꯀꯜꯂꯛꯂꯝꯃꯤ꯫ ꯑꯩꯅ ꯑꯩ ꯃꯉꯥꯏꯔꯦ ꯍꯥꯏꯅ ꯀꯌꯥꯗ ꯉꯛꯆꯥꯎ ꯊꯦꯛꯂꯤꯕ꯫ ꯑꯩꯁꯨ ꯌꯨꯝꯗ ꯍꯜꯂꯒ ꯃꯥꯒ ꯋꯥꯔꯤ ꯁꯥꯔꯒ ꯑꯩꯒꯤꯁꯨ ꯏꯆꯥ ꯄꯤꯌꯣ ꯍꯥꯏꯒꯅꯤ꯫ ꯏꯆꯦ, ꯏꯇꯩ, ꯏꯃꯥ, ꯕꯥꯕꯥ, ꯑꯩ ꯈꯔ ꯍꯜꯂꯝꯃꯒꯦ꯫ ꯏꯆꯦ, ꯐꯖꯅ ꯂꯩꯌꯨꯀꯣ, ꯑꯩ ꯆꯠꯂꯦ꯫ ꯑꯁꯨꯝꯅ ꯍꯥꯏꯔꯝꯂꯒ ꯂꯥꯛꯂꯦ꯫ ꯑꯁꯣꯝꯗ ꯇꯣꯝꯊꯤꯟꯗꯤ ꯌꯨ ꯇꯞ ꯇꯥꯏ ꯉꯥꯎꯔꯒ ꯂꯥꯎ ꯈꯣꯡꯂꯝꯃꯤ꯫ ꯍꯣꯏ, ꯀꯅꯥ ꯑꯁꯨꯛ ꯊꯦꯡꯂꯕ ꯀꯥꯟꯁꯤꯗ ꯀꯥꯏꯗ ꯅꯋꯥ ꯎꯅꯔꯨꯏ? ꯑꯩꯅ ꯋꯥꯅ ꯁꯦꯜ ꯇꯥꯟꯕ ꯆꯠꯂꯒ ꯅꯪꯅ ꯅꯈꯨꯠ ꯊꯟꯅ ꯊꯟꯅ ꯄꯤꯔꯕꯅꯤꯅ ꯅꯨꯡꯉꯥꯏꯔꯦꯅꯦ ꯅꯪ, ꯍꯥ? ꯅꯨꯡꯉꯥꯏꯔꯦ꯫ ꯏꯃꯥꯁꯨ ꯏꯄꯥꯁꯨ ꯑꯩ ꯂꯣꯏ ꯈꯪꯉꯕꯅꯤ꯫ ꯀꯩꯅꯣ ꯃꯣꯏꯇꯥ, ꯃꯣꯏꯇꯥꯅ ꯇꯧꯕꯤꯔꯝꯃꯤꯁꯤꯕꯣ? ꯂꯩꯀꯥꯏ ꯃꯃꯥꯡꯗ ꯌꯥꯝ ꯏꯀꯥꯏꯌꯦ꯫ ꯍꯣꯏ, ꯏꯃꯨꯡꯗ ꯆꯪꯕꯤꯔꯛꯑꯣ ꯀꯔꯤꯅꯣ? ꯀꯔꯤ? ꯑꯩꯅ ꯇꯧꯔꯤꯁꯤ ꯀꯩꯅꯣ? ꯅꯪ ꯂꯩꯕꯩꯅꯦ ꯑꯩꯅ ꯏꯃꯨꯡꯗ ꯆꯪꯅꯤꯡꯗ꯭ꯔꯤꯁꯤ꯫ ꯅꯪ ꯆꯠꯈ꯭ꯔꯣ, ꯅꯨꯄꯤꯒ ꯂꯣꯏ ꯈꯥꯔꯦ꯫ ꯀꯔꯤ? ꯀꯔꯤ ꯍꯥꯏꯕ ꯃꯣꯏꯇꯥ? ꯑꯩꯕꯨ ꯆꯠꯈ꯭ꯔꯣ ꯍꯥꯏꯕ? ꯑꯗꯨ ꯑꯣꯏꯔꯕꯗꯤ꯫ ꯑꯁꯨꯝꯅ ꯍꯥꯏꯔꯒ ꯇꯣꯝꯊꯤꯟꯕꯨ ꯁꯛꯌꯦꯡ ꯄꯥꯏꯗꯨꯅ ꯅꯤꯛꯏ ꯊꯥꯒꯣꯏ꯫ ꯑꯩꯕꯨ ꯌꯨꯝꯗ ꯆꯠꯂꯨ ꯀꯥꯏꯅ ꯅꯪꯗ ꯍꯥꯠꯂꯒꯦ꯫ ꯅꯪ ꯑꯗꯨ ꯑꯣꯏꯔꯗꯤ꯫ ꯑꯁꯨꯝꯅ ꯍꯥꯏꯔꯒ ꯇꯣꯝꯊꯤꯟꯅ ꯅꯥꯔꯨꯝꯗ ꯊꯥꯖꯤꯜꯂꯛꯏ꯫ ꯈꯪꯕ꯭ꯔꯥ? ꯃꯁꯤ ꯈꯣꯡ ꯄꯥꯛꯅ ꯀꯥꯎꯒꯦ꯫ ꯅꯥꯔꯝꯒꯅꯤꯅꯦ, ꯍꯥ? ꯍꯧꯖꯤꯛꯇꯤ? ꯃꯈꯨꯠ ꯍꯥꯟꯅꯒ ꯊꯥꯔꯛꯄ ꯁꯥꯔꯗꯅ꯫ ꯑꯗꯨꯁꯨ ꯃꯋꯥ ꯃꯄꯨꯔꯣꯏꯕ ꯑꯩꯉꯣꯟꯗ꯫ ꯑꯌꯣ, ꯑꯩ ꯁꯤꯔꯦ꯫ ꯑꯩꯕꯨ ꯅꯪꯅ ꯁꯦꯜ ꯁꯅꯥ ꯂꯨꯄꯥ ꯋꯥꯠꯇꯅ ꯅꯨꯡꯉꯥꯏꯅ ꯊꯝꯅꯤ ꯍꯥꯏꯗꯅ ꯄꯨꯔꯛꯈꯤꯕ꯫ ꯑꯗꯨꯒ ꯅꯌꯨꯝꯗ ꯑꯩ ꯂꯩꯔꯒ ꯍꯧꯖꯤꯛꯅ ꯑꯩꯕꯨ ꯊꯤꯅ ꯊꯤꯅ ꯐꯨꯔꯤꯁꯦ꯫ ꯑꯩ ꯅꯉꯣꯟꯗ ꯀꯔꯤ ꯂꯥꯟꯈ꯭ꯔꯒꯦ? ꯑꯩꯒꯤ ꯁꯅꯥ ꯃꯌꯥꯝ ꯁꯥꯕꯤꯅꯤ, ꯂꯨꯅ ꯇꯧꯕꯤꯅꯤ ꯍꯥꯏꯔꯒ ꯅꯪꯅ ꯍꯧꯖꯤꯛꯇꯤ ꯁꯦꯜ ꯁꯅꯥꯒ ꯑꯝꯇ ꯄꯥꯝꯗ꯭ꯔꯦ꯫ ꯅꯪꯅ ꯁꯨꯃꯥꯏꯅ ꯌꯨ ꯉꯥꯎꯔꯒ ꯐꯨꯔꯤꯁꯦ ꯀꯌꯥꯗꯤ ꯀꯨꯏꯔꯦ? ꯑꯩ ꯁꯨꯝ ꯈꯥꯡꯕꯅꯦ, ꯈꯥꯡꯕ ꯉꯝꯗ꯭ꯔꯦ ꯉꯁꯤꯗꯤ꯫ ꯑꯗꯨꯒ ꯅꯪꯅ ꯑꯁꯨꯝ ꯂꯨꯍꯣꯡꯂꯤꯕꯁꯤ ꯀꯔꯤꯒꯤꯅꯣ? ꯑꯩ ꯏꯆꯥ ꯄꯥꯝꯃꯤ꯫ ꯑꯩꯈꯣꯏꯒꯤꯁꯨ ꯏꯆꯥ ꯑꯃ ꯄꯣꯛꯑꯁꯤ ꯃꯣꯏꯇꯥ꯫ ꯍꯣꯏ, ꯑꯩ ꯃꯇꯝ ꯑꯃꯗ ꯅꯪꯁꯦ ꯈꯔ ꯐꯖꯕꯣꯏ ꯅꯤꯡꯉꯨꯏ꯫ ꯑꯗꯣ ꯍꯧꯖꯤꯛꯇꯤ ꯅꯪꯁꯦ ꯌꯥꯝ ꯊꯤꯔꯦ꯫ ꯑꯗꯨꯅ ꯑꯩꯒꯤ ꯌꯨꯝꯁꯤꯗ ꯂꯩꯕꯤꯔꯅꯨ꯫ ꯌꯥꯔꯦ, ꯃꯤ ꯂꯥꯛꯀꯗꯕꯗꯣ ꯅꯪ ꯂꯩꯇꯅ ꯂꯥꯛꯄ ꯌꯥꯗ꯭ꯔꯦ꯫ ꯀꯔꯤ ꯏꯆꯥ ꯄꯤꯌꯣ? ꯀꯔꯤꯒꯤ ꯅꯆꯥ? ꯃꯁꯤ ꯑꯃꯨꯛꯀ ꯀꯥꯎꯒꯦ ꯃꯁꯤ꯫ ꯑꯌꯣ ꯏꯃꯥ, ꯑꯩ ꯁꯤꯔꯦ꯫ ꯍꯥꯠꯂꯣ, ꯑꯩꯕꯨ ꯍꯥꯠꯂꯣ!" ꯃꯅꯦꯝ ꯑꯣꯏꯕꯤꯗꯨꯁꯨ ꯊꯣꯔꯛꯂꯒ, "ꯅꯨꯄꯥꯅ ꯌꯨ ꯉꯥꯎꯔꯦ ꯍꯥꯏꯔꯕꯗꯤ ꯊꯦꯝꯅꯧꯒꯤꯗꯤ ꯂꯩꯇꯦ꯫ ꯁꯧ ꯁꯧ ꯂꯥꯎꯔꯕꯗꯤ ꯐꯨꯕꯤꯔꯤꯕꯗꯣ ꯐꯔꯕꯅꯤ꯫ ꯍꯥꯠꯄꯤꯗ꯭ꯔꯤꯕꯗꯣ ꯏꯕꯦꯝꯃ, ꯍꯧꯅ ꯂꯣꯟꯆꯠꯇꯤ ꯈꯪꯗ꯭ꯔꯕꯅꯤꯅ ꯅꯋꯥꯅ ꯄꯨꯔꯣꯏꯕ ꯀꯔꯝꯅ ꯄꯦꯜꯍꯟꯒꯅꯤ? ꯀꯃꯥꯏ ꯈꯪꯗꯧꯔꯤ, ꯍꯥ? ꯂꯥꯏꯔ ꯆꯨꯗꯠꯅꯅ ꯍꯧꯔꯛꯄꯅꯤꯅ ꯁꯦꯜ ꯈꯔ, ꯁꯅꯥ ꯈꯔ ꯎꯕꯗ ꯉꯥꯎꯔꯒ ꯈꯥꯒ ꯋꯥꯡꯒ ꯀꯣꯏꯆꯠ꯫ ꯑꯩꯗꯤ ꯍꯥꯏꯖꯕꯅꯤ ꯍꯥꯟꯅꯅ, ꯂꯥꯏꯔ ꯆꯨꯗꯠꯅꯕꯤ ꯏꯃꯧ ꯄꯥꯝꯗꯦ ꯍꯥꯏꯗꯅ, ꯏꯆꯥꯁꯤꯅ ꯄꯨꯔꯛꯑꯦ ꯍꯥꯏꯗꯅ ꯁꯨꯝ ꯊꯝꯕꯤꯕꯒꯤ ꯋꯥꯅꯤ꯫ ꯏꯆꯥꯅ ꯑꯄꯥꯝꯕ ꯅꯨꯄꯤ ꯄꯨꯔꯛꯄꯅꯤ ꯍꯥꯏꯗꯅ ꯁꯨꯝ ꯌꯦꯡꯕꯅꯤ꯫ ꯏꯃꯥꯅ ꯌꯥꯏ, ꯏꯃꯥꯒꯤ ꯏꯕꯨꯡꯉꯣ, ꯆꯪꯉꯁꯤ ꯂꯥꯛꯑꯣ꯫ ꯅꯨꯄꯤ ꯂꯣꯟꯕꯕꯨ ꯏꯆꯥꯅ ꯑꯍꯥꯟꯕꯔꯣ? ꯃꯁꯤ ꯑꯩꯅ ꯌꯥꯅꯤꯡꯗꯕ ꯊꯕꯛ ꯇꯧꯔꯦ ꯏꯕꯨꯡꯉꯣ꯫ ꯏꯆꯥꯅ ꯑꯄꯥꯝꯕ ꯂꯩꯔꯕꯗꯤ ꯄꯨꯔꯛꯎ꯫" "ꯏꯃꯥ, ꯅꯆꯥ ꯃꯥꯒꯤ ꯃꯁꯛ ꯁꯨꯛꯌꯦꯡ ꯌꯦꯡꯅꯤꯡꯗꯦ꯫ ꯃꯥꯅꯁꯨ ꯌꯥꯔꯗꯤ ꯄꯨꯔꯛꯑꯒꯦ꯫" "ꯍꯣꯏꯁꯦ, ꯍꯣꯏꯁꯦ, ꯏꯃꯥ ꯈꯪꯉꯦ, ꯏꯆꯥꯅ ꯄꯥꯝꯕ, ꯏꯃꯥꯅ ꯈꯪꯅ ꯇꯧꯒꯦꯁꯤ ꯏꯃꯥꯒꯤ ꯊꯣꯏꯕ꯫" ꯊꯥꯒꯣꯏ ꯊꯃꯣꯏ ꯄꯦꯟꯅ ꯀꯞꯆꯔꯦ ꯉꯁꯤꯗꯤ꯫ ꯃꯆꯦꯕꯨ ꯃꯥꯅ ꯀꯌꯥꯗ ꯍꯟꯊꯅ, ꯀꯌꯥꯗ ꯎꯁꯤꯠꯇꯅ, ꯑꯩꯗꯤ ꯏꯅꯥꯛ ꯈꯨꯜꯂꯤ ꯍꯥꯏꯅ ꯍꯟꯊꯅ ꯌꯦꯡꯕꯒꯤ ꯃꯍꯩ ꯇꯣꯝꯊꯤꯟ ꯑꯃꯗꯤ ꯃꯅꯦꯝꯒꯤ ꯌꯣꯠꯃꯤꯅꯩ ꯍꯦꯟꯅ ꯈꯥꯡꯉꯤ꯫ ꯃꯊꯪꯒꯤ ꯅꯨꯃꯤꯠꯅꯤ꯫ ꯁꯅꯥꯍꯟꯕꯤꯅ, "ꯇꯥ ꯇꯣꯝꯊꯤꯟ, ꯑꯩ ꯉꯁꯤ ꯅꯣꯏ ꯌꯨꯝꯗ ꯄꯨꯔꯣ꯫ ꯑꯩ ꯁꯤꯗ ꯁꯨꯝ ꯂꯩꯕꯁꯦ ꯃꯤꯅ ꯉꯥꯡꯅꯔꯛꯑꯅꯤ꯫" "ꯆꯠꯂꯁꯤ꯫ ꯏꯃꯥꯅꯁꯨ ꯌꯥꯔꯦ, ꯄꯨꯔꯛꯑꯣ ꯍꯥꯏ꯫" "ꯑꯁꯦꯡꯕ? ꯑꯗꯨꯗꯤ ꯑꯩ ꯂꯣꯏꯁꯤꯜꯂꯨꯔꯒꯦꯀꯣ꯫" "ꯍꯣꯏ, ꯑꯩꯅ ꯁꯥꯈꯤꯕ ꯁꯅꯥ ꯂꯤꯛꯇꯨꯁꯨ ꯐꯖꯅ ꯁꯤꯔꯒ ꯂꯥꯛꯑꯣ꯫" "ꯍꯣꯏ, ꯁꯤꯒꯦ꯫ ꯁꯤ ꯐꯖꯕ꯭ꯔꯥ? ꯁꯤꯒꯤ ꯐꯤ ꯃꯆꯨꯁꯦ ꯑꯩꯉꯣꯟꯗ ꯄꯛꯀꯗ꯭ꯔꯥ ꯌꯦꯡꯉꯨ꯫" "ꯄꯛꯏ, ꯀꯩꯒꯤ ꯄꯛꯑꯣꯏꯗꯣꯏꯅꯣ? ꯑꯩꯅ ꯈꯪꯅ ꯅꯉꯣꯟꯗ ꯄꯛꯆꯔꯅꯤ ꯈꯟꯅ ꯂꯩꯈꯤꯕꯅꯤ꯫" ꯁꯅꯥꯍꯟꯕꯤ ꯃꯆꯨꯝ ꯇꯥꯅ ꯀꯦꯔꯒ ꯂꯥꯛꯏ꯫ ꯇꯣꯝꯊꯤꯟꯅ ꯃꯈꯨꯠ ꯁꯝꯗꯨꯅ꯫ ꯁꯣꯝꯗ ꯊꯥꯒꯣꯏꯁꯨ ꯃꯌꯨꯝꯗꯒꯤ ꯊꯕꯛ ꯑꯃꯠꯇ ꯍꯩꯔꯛꯇ꯭ꯔꯕꯅꯤꯅ ꯏꯃꯨꯡꯒꯤ ꯊꯕꯛꯁꯤꯡꯗꯨ ꯍꯩꯇ ꯍꯩꯇ ꯇꯧꯔꯤꯉꯩ, ꯃꯄꯨꯔꯣꯏꯕꯅ ꯑꯇꯣꯞꯄ ꯅꯨꯄꯤ ꯑꯃ ꯈꯨꯠ ꯁꯝꯗꯨꯅ ꯆꯪꯂꯛꯄꯗꯨ ꯎꯕꯗ ꯉꯛꯅ ꯍꯪꯂꯛꯏ, "ꯃꯣꯏꯇꯥ, ꯅꯨꯄꯤꯁꯤꯗꯤ ꯀꯅꯥ?" "ꯏꯃꯥ ꯄꯥꯕꯅ ꯊꯕꯛ ꯁꯨꯕꯤꯉꯩꯁꯨ ꯆꯠꯍꯟꯈ꯭ꯔꯦ꯫ ꯑꯗꯨꯒꯤ ꯑꯩꯈꯣꯏꯒꯤ ꯊꯕꯛ ꯁꯨꯅꯅꯕ ꯃꯣꯏꯇꯥꯅ ꯄꯨꯔꯛꯏꯔꯣ?" "ꯍꯦ ꯅꯨꯄꯤ, ꯊꯕꯛ ꯁꯨꯕ ꯂꯥꯛꯑꯒ ꯑꯗꯨ ꯌꯥꯝ ꯀꯦꯔꯤꯗꯨ ꯀꯩꯒꯤꯅꯣ? ꯑꯩꯉꯣꯟꯗꯒꯤ ꯅꯪꯅꯒ ꯍꯦꯟꯅ ꯀꯦꯅ ꯑꯩꯒꯤ ꯅꯨꯄꯥꯒꯤ ꯃꯈꯨꯠꯀ ꯁꯝ꯫ ꯂꯥꯛꯑꯣ, ꯑꯩꯅ ꯐꯤ ꯁꯨꯔꯤꯅꯦ ꯇꯧꯔꯤꯕꯁꯦ ꯍꯩꯇꯕꯒꯤ ꯀꯣꯏꯔ ꯀꯣꯛꯇ꯭ꯔꯤꯔ ꯑꯝꯇ ꯈꯪꯗ꯭ꯔꯦ꯫ ꯅꯪ ꯑꯝꯇ ꯂꯣꯏꯁꯤꯜꯂꯣꯁꯦ꯫" ꯑꯗꯨꯝꯅ ꯍꯥꯏꯔꯒ ꯃꯈꯨꯠ ꯄꯥꯏꯔꯒ ꯐꯠ ꯆꯤꯡꯉꯤ ꯁꯅꯥꯍꯟꯕꯤꯅ꯫ "ꯀꯩꯅꯣ ꯇꯥ ꯇꯣꯝꯊꯤꯟ, ꯑꯩꯕꯨ ꯅꯣꯏꯒꯤ ꯃꯤꯅꯥꯏ ꯑꯣꯏꯅ ꯂꯥꯛꯏꯔꯣ ꯍꯥꯏꯁꯤꯕꯣ?" "ꯏ, ꯀꯔꯤꯅꯣ? ꯂꯥꯛꯑꯣ꯫ ꯀꯥ ꯁꯣꯝꯗꯅꯤ꯫ ꯀꯥꯏꯗꯒꯤ ꯃꯤꯅꯥꯏꯅꯣ? ꯅꯪꯅꯅꯦ, ꯊꯃꯣꯏꯁꯤꯒꯤ ꯑꯃꯗꯤ ꯌꯨꯝꯁꯤꯒꯤ ꯃꯕꯦꯝꯃꯅꯤ꯫ ꯂꯥꯛꯑꯣ ꯏꯃꯨꯡꯗ꯫" "ꯑꯗꯨꯅꯦꯕ, ꯅꯨꯡꯁꯤꯕꯅ꯫ "ꯑꯦ, ꯊꯕꯛꯁꯤꯡꯁꯦ ꯁꯠ ꯁꯠ ꯂꯣꯏꯁꯤꯜꯂꯨ꯫ ꯑꯗꯨꯒꯅꯦ, ꯑꯩꯒꯤ ꯀꯥꯗꯒꯤ ꯅꯪꯒꯤ ꯑꯃꯣꯠꯄ ꯅꯄꯣꯠ ꯅꯆꯩꯁꯤꯒ ꯂꯧꯊꯣꯛꯎ ꯂꯥꯎ꯫" ꯊꯒꯣꯏ ꯀꯞꯆꯕ ꯅꯠꯇꯅ ꯎꯄꯥꯏ ꯂꯩꯇꯦ꯫ ꯅꯨꯄꯤ ꯑꯣꯏꯕꯤꯅ ꯐꯅ ꯈꯥꯡꯕ ꯀꯟꯕ ꯉꯝꯕꯒꯤ ꯊꯧꯅꯥ ꯄꯨꯝꯕ ꯃꯨꯟꯕꯤꯈ꯭ꯔꯕꯗ꯫ "ꯑꯩꯅ ꯇꯧꯖꯕꯅ ꯑꯩꯅ ꯐꯪꯕꯅꯤ꯫ ꯁꯥꯎꯗꯦ ꯑꯩ ꯀꯅꯥꯗꯁꯨ꯫ ꯏꯆꯦꯕꯨ ꯑꯩꯅ ꯍꯟꯊꯅ ꯈꯜꯂꯨꯕ, ꯏꯅꯥꯛ ꯈꯨꯟꯕ ꯏꯄꯨꯔꯣꯏꯕꯅꯤ ꯍꯥꯏ ꯃꯨꯛꯂꯨꯕꯒꯤ ꯃꯍꯩꯅꯤ꯫" ꯁꯣꯝꯗ ꯊꯕꯥ ꯑꯃꯗꯤ ꯄꯤꯕꯥꯒꯤ ꯃꯆꯥ ꯅꯤꯉꯣꯜ ꯑꯃ ꯐꯪꯖꯔꯦ ꯍꯥꯏꯅ ꯈꯨꯜ ꯂꯩꯀꯥꯏ ꯄꯨꯝꯕ ꯍꯔꯥꯎꯅꯔꯝꯃꯤ꯫ ꯈ꯭ꯋꯥꯏꯗꯒꯤ ꯍꯔꯥꯎꯖꯔꯤꯕꯁꯦ ꯄꯤꯕꯥꯅꯤ꯫ "ꯃꯌꯥꯝ, ꯆꯥꯛ ꯏꯟꯁꯥꯡ ꯑꯋꯥꯠ ꯑꯄꯥ ꯍꯥꯏꯕꯤꯔꯛꯎꯀꯣ꯫" ꯅꯨꯄꯥ ꯑꯃꯅ, "ꯏꯇꯥꯎ, ꯏꯆꯥꯁꯤ ꯃꯁꯛ ꯌꯥꯝ ꯐꯖꯩ꯫ ꯉꯟꯅ ꯅꯌꯥ ꯐꯪꯗꯣꯔꯤꯀꯣ ꯏꯇꯥꯎ꯫ ꯑꯩꯅ ꯄꯣꯛꯄ ꯏꯆꯥꯅꯤꯗꯅ ꯑꯗꯨꯕꯨꯗꯤ꯫" ꯅꯨꯄꯤ ꯑꯃꯅ, "ꯇꯥ ꯄꯤꯕꯥ, ꯏꯅꯝꯃ ꯂꯧꯕꯩꯅꯤꯀꯣ ꯏꯃꯧ ꯃꯁꯛ ꯐꯖꯔꯤꯁꯦ꯫ ꯇꯥ ꯄꯤꯕꯥꯒꯤ ꯆꯤꯔꯥꯏꯗꯨꯅꯦ ꯆꯥꯎꯔꯤꯕ ꯌꯥꯗꯣ ꯏꯃꯧꯁꯤꯗꯒ ꯂꯧꯔꯗꯤ ꯊꯤꯕꯗ ꯂꯣꯏꯅꯤ꯫" "ꯑꯦ, ꯅꯪꯁꯨ ꯑꯗꯨꯃꯥꯏ ꯍꯦꯛꯇ ꯍꯥꯏꯅꯦ ꯃꯌꯥꯝ ꯃꯃꯥꯡꯁꯤꯗ꯫ ꯕꯦꯊꯣꯏ, ꯅꯪ ꯅꯨꯡꯉꯥꯏꯅꯤ, ꯅꯪꯒꯤ ꯂꯨꯍꯣꯡꯕꯗ ꯈꯪꯅꯤꯕ꯫" "ꯇꯥ ꯄꯤꯕꯥ, ꯑꯩꯒꯤ ꯂꯨꯍꯣꯡꯕꯒꯤ ꯑꯋꯨꯟꯄꯣꯠ ꯂꯣꯏꯅ ꯂꯩꯕꯤꯅꯤ ꯍꯥꯏꯒꯦ ꯇꯧꯕ ꯃꯥꯜꯂꯤꯗ꯫" "ꯍꯩ, ꯌꯥꯔꯦ, ꯆꯤꯡꯒꯟꯕꯤꯁꯤꯗꯤ ꯃꯁꯤꯗꯤ꯫ ꯑꯣ, ꯏꯆꯥꯗꯣ ꯉꯥꯏꯍꯥꯛꯇ ꯂꯧꯕꯤꯔꯨꯈꯤꯒꯦ, ꯃꯃꯥ ꯋꯥꯔꯝꯃꯅꯤ꯫ ꯃꯌꯥꯝ ꯑꯋꯥꯠ ꯑꯄꯥ ꯂꯩꯔꯁꯨ ꯆꯥꯛ ꯊꯣꯡꯕꯁꯤꯡꯗ ꯍꯥꯏꯕꯤꯌꯨ꯫ ꯏꯟꯗꯣꯝꯆꯥ, ꯃꯌꯥꯝꯒꯤ ꯑꯋꯥꯠ ꯑꯄꯥꯁꯦ ꯑꯃꯨꯛꯇ꯫" "ꯍꯣꯏ, ꯍꯣꯏ, ꯃꯁꯤꯗꯤꯕ, ꯊꯤꯗ ꯑꯉꯥꯎꯕꯁꯤꯗꯤ꯫" ꯊꯕꯥꯅ, "ꯏꯆꯥ ꯊꯣꯏ, ꯊꯣꯏꯊꯣꯏꯕꯤ, ꯌꯥ, ꯎꯕ꯭ꯔꯣ ꯁꯤꯕꯣ? ꯃꯁꯛ ꯌꯥꯝ ꯅꯨꯡꯁꯤ꯫ ꯃꯥꯒꯤ ꯃꯅꯥꯇꯣꯟꯁꯦ ꯑꯩꯈꯣꯏ ꯊꯒꯣꯏ ꯌꯥꯝ ꯃꯥꯟꯗ꯭ꯔꯣ ꯏꯃꯥ? ꯑꯗꯣ ꯃꯥꯗꯣ ꯏꯆꯥꯒꯤ ꯏꯄꯥꯟꯁꯤ ꯐꯥꯎꯕ ꯍꯦꯛ ꯂꯥꯛꯇ꯭ꯔꯤꯁꯦ ꯑꯩꯈꯣꯏꯒꯤ ꯂꯥꯏꯔꯕ ꯌꯨꯝꯅꯤ ꯍꯥꯏꯅ ꯍꯪꯒꯣꯏꯔꯤꯕ꯭ꯔꯥ? ꯑꯗꯣ ꯏꯃꯥ, ꯑꯩꯈꯣꯏ ꯅꯥꯎꯗꯣ ꯌꯥꯝ ꯍꯣꯡꯈ꯭ꯔꯦ꯫ ꯍꯣꯏꯗ, ꯃꯥꯒ ꯑꯩꯒ ꯊꯥꯛ ꯌꯥꯝ ꯈꯦꯠꯅꯩ꯫ ꯈꯪꯗ꯭ꯔꯦꯗ ꯏꯃꯥꯒꯤ ꯊꯕꯛ꯫ ꯑꯗꯣ ꯅꯪ ꯃꯥꯒꯤ ꯄꯥꯎ ꯇꯥꯗ꯭ꯔꯤꯕꯒꯤꯅꯤ ꯅꯪꯅ ꯅꯅꯥꯎꯕꯨ ꯂꯥꯟꯅ ꯎꯔꯤꯕ꯫ ꯅꯅꯥꯎ ꯅꯨꯄꯥꯗꯣ ꯅꯨꯄꯤ ꯑꯃ ꯄꯨꯔꯛꯑꯦ ꯍꯥꯏ꯫ ꯑꯗꯨꯒ ꯅꯨꯄꯤꯗꯣ ꯅꯥꯎ ꯄꯨꯔꯒ ꯂꯥꯛꯑꯦ ꯍꯥꯏꯌꯦ꯫ ꯃꯅꯦꯝ ꯃꯀꯨꯅꯁꯨ ꯅꯅꯥꯎꯗꯨꯕꯨ ꯌꯥꯝ ꯃꯤꯔꯥꯏꯕꯤꯔꯦ ꯍꯥꯏꯅ ꯅꯅꯦꯅꯅꯦ ꯄꯥꯎ ꯇꯝꯃꯝꯃꯤ꯫ ꯃꯥꯅ ꯑꯉꯥꯡꯒ ꯌꯥꯎꯗꯕꯒ ꯃꯌꯥꯝꯒꯤ ꯃꯤꯑꯣꯠ ꯃꯤꯅꯩ ꯈꯥꯡꯂꯤ꯫ ꯑꯉꯥꯡꯗꯣ ꯌꯥꯝ ꯋꯥꯔꯦ ꯍꯥꯏꯔꯝꯕꯅꯤ꯫ ꯈꯪꯗ꯭ꯔꯦ ꯏꯕꯦꯝꯃ꯫ ꯑꯗꯣ ꯅꯄꯥꯒ ꯑꯩꯒꯁꯨ ꯂꯧꯕꯤꯔꯨꯔꯁꯤꯔꯥ ꯍꯥꯏꯗꯅ ꯈꯜꯂꯤꯕ꯫ ꯅꯪꯒꯤ ꯅꯃꯤꯠ ꯅꯃꯥꯏ ꯄꯥꯡꯂꯕ ꯀꯥꯟꯗ ꯆꯠꯂꯁꯤ ꯍꯥꯏꯅꯔꯤꯕꯅꯤ꯫ ꯁꯣꯝꯗꯁꯨ ꯃꯤꯔꯣꯏ ꯂꯩꯇꯕꯒ ꯈꯪꯗ꯭ꯔꯦ꯫ ꯏꯆꯥꯁꯨ ꯃꯇꯝ ꯑꯃꯗ ꯁꯦꯜꯗ ꯉꯥꯎꯕ, ꯊꯕꯛꯁꯨ ꯑꯝꯇ ꯍꯩꯈꯤꯗ꯭ꯔꯦ꯫ ꯃꯤꯅ ꯋꯥ ꯃꯊꯛ ꯊꯣꯡꯅꯕ ꯌꯥꯝ ꯁꯤꯟꯈ꯭ꯔꯦ ꯅꯅꯥꯎꯗꯣ꯫ ꯏꯃꯥ, ꯑꯩꯒꯤꯗꯤ ꯑꯔꯥꯏꯕꯅꯤ꯫ ꯏꯅꯥꯎꯗꯣ ꯌꯥꯝ ꯋꯥꯔꯝꯂꯅꯤ꯫ ꯃꯥꯗꯤ ꯍꯥꯟꯅꯗꯒꯤ ꯆꯥꯛ ꯏꯁꯤꯡ ꯐꯖꯅ ꯊꯣꯡꯕ ꯐꯥꯎꯕ ꯍꯩꯔꯛꯇꯕꯅꯤ꯫ ꯃꯥꯗꯣ ꯉꯁꯤꯃꯛ ꯂꯧꯕꯤꯔꯨꯔꯣ꯫ ꯏꯃꯥ, ꯄꯥꯕꯁꯨ ꯄꯨꯔꯣ꯫" ꯄꯤꯕꯥꯅ, "ꯀꯔꯤ? ꯑꯩꯈꯣꯏ ꯇꯥꯍꯣꯏꯅ ꯑꯗꯨꯝꯅ ꯂꯩꯕ ꯌꯥꯕ꯭ꯔꯥ? ꯃꯣꯏꯅ ꯄꯪꯎ ꯎꯁꯤꯠꯇꯕ ꯌꯥꯕ꯭ꯔꯥ? ꯑꯩ ꯂꯩꯔꯤꯕꯁꯤꯗꯤ꯫" "ꯏꯃꯥꯒꯤ ꯄꯤꯕꯥ, ꯉꯥꯏꯈꯨꯋꯣ, ꯏꯃꯥ ꯋꯥ ꯍꯥꯏꯒꯦ꯫ ꯏꯃꯥ, ꯃꯣꯏ ꯇꯥꯁꯦ ꯑꯝꯇ ꯈꯥꯝꯕꯤꯌꯨ꯫ ꯃꯥꯅ ꯁꯥꯎꯕ ꯑꯃꯨꯛꯇ ꯎꯗ꯭ꯔꯤ꯫ ꯏꯃꯥ ꯄꯥꯕꯒ ꯄꯨꯟꯅ ꯑꯝꯇ ꯇꯥꯟꯅꯕꯤꯌꯨ꯫" "ꯍꯩ, ꯅꯪ ꯄꯥꯈꯠꯀꯅꯨ꯫ ꯏꯆꯥ ꯊꯣꯏꯕꯤ ꯏ ꯅꯧꯔꯤꯕꯅꯤ꯫ ꯃꯣꯏ ꯃꯄꯥ, ꯂꯥꯛꯑꯣ, ꯊꯨꯅ ꯆꯠꯁꯤ ꯏꯆꯥ ꯊꯥꯒꯣꯏꯒꯤꯗ꯫" "ꯍꯩ, ꯀꯩꯗꯧꯔꯒꯦ ꯃꯃꯥ ꯅꯪ?" "ꯃꯄꯥ, ꯍꯧꯖꯤꯛ ꯋꯥꯍꯪ ꯄꯥꯎꯈꯨꯝꯒꯤ ꯃꯇꯝ ꯅꯠꯇꯤꯌꯦ, ꯂꯥꯛꯑꯣ꯫" "ꯍꯩ, ꯑꯩ ꯁꯤꯔꯦ, ꯀꯟꯅ ꯆꯤꯡꯒꯅꯨ꯫" ꯁꯣꯝꯗ ꯄꯤꯕꯥꯅ ꯌꯧꯔꯛꯄꯗ ꯑꯣꯏꯔꯝꯂꯤꯕ ꯐꯤꯕꯝꯗꯨ ꯎꯕꯗ ꯑꯃꯨꯛꯀ ꯍꯦꯟꯅ ꯑꯆꯥꯛꯄ ꯃꯩꯔꯤꯗ ꯘꯤ ꯍꯩꯕꯗꯨ ꯊꯣꯛꯂꯦ꯫ "ꯍꯩ, ꯅꯪ, ꯑꯩꯅ ꯑꯩꯒꯤ ꯌꯨꯝꯁꯤꯗ ꯂꯩꯔꯅꯨ ꯍꯥꯏꯔꯒ ꯅꯪꯅ ꯏꯀꯥꯏ ꯈꯪꯗꯕ ꯃꯈꯩ ꯌꯨꯝꯁꯤ ꯆꯣꯔꯣ ꯆꯣꯔꯣ ꯅꯩꯔꯤꯁꯤꯕꯨ ꯅꯃꯥꯏꯗꯨ ꯏꯀꯥꯏ ꯐꯖꯅ ꯈꯪꯗ꯭ꯔꯕ ꯅꯠꯇ꯭ꯔꯣ? ꯑꯗꯨꯗꯤ ꯀꯥꯏ ꯂꯩꯈ꯭ꯔꯦ? ꯑꯣ, ꯁꯤ ꯂꯩ꯫ ꯈꯪꯕ꯭ꯔꯥ? ꯐꯨꯔꯁꯨ ꯅꯥꯕ ꯐꯥꯎꯗ꯭ꯔꯣ? ꯆꯠꯇꯦꯅꯦ ꯃꯁꯦ꯫ ꯃꯁꯝꯁꯤ ꯄꯥꯏꯔꯒ ꯆꯣꯔꯣ ꯆꯤꯡꯒꯦ ꯃꯁꯦ꯫" "ꯃꯣꯏꯇꯥ, ꯃꯗꯨꯒꯤ ꯅꯨꯄꯤꯗꯣ ꯃꯌꯨꯝ ꯌꯧꯅ ꯆꯣꯔꯣ ꯆꯣꯔꯣ ꯆꯤꯡꯂꯒ ꯄꯨꯈ꯭ꯔꯣ꯫ ꯑꯩꯅꯦ ꯃꯥꯒꯤ ꯃꯁꯛꯇꯣ ꯅꯨꯃꯤꯠ ꯈꯨꯗꯤꯡꯒꯤ ꯎꯕꯒꯤ ꯆꯥꯕ ꯊꯛꯄꯒ ꯌꯥꯗ꯭ꯔꯦ꯫ ꯑꯌꯣ, ꯃꯣꯏꯇꯥ, ꯑꯩ ꯋꯥꯔꯦ꯫ ꯁꯝꯈꯣꯡꯗꯒꯤ ꯏ ꯊꯣꯛꯂꯦ꯫ ꯑꯩ ꯋꯥꯔꯦ ꯃꯣꯏꯇꯥ, ꯑꯩ ꯋꯥꯔꯦ꯫" "ꯍꯩ, ꯍꯧꯒꯠꯂꯣ꯫ ꯅꯃꯤꯠꯀ ꯎꯏꯊꯈꯤꯅꯨ꯫ ꯋꯥꯔꯦ ꯀꯥꯏꯅ꯫ ꯀꯔꯤꯅꯣ ꯅꯪꯅ ꯃꯈꯨꯠ ꯐꯥꯔꯛꯏꯁꯦ, ꯁꯅꯥꯍꯟꯕꯤ?" "ꯑꯩꯗꯤ ꯅꯪꯒꯤ..." ꯍꯥꯏꯕ ꯐꯥꯎꯕ ꯂꯣꯏꯗ꯭ꯔꯤꯉꯩ ꯄꯤꯕꯥ ꯇꯣꯝꯊꯤꯟꯕꯨ ꯐꯨꯊꯔꯛꯏ꯫ ꯑꯗꯨꯝꯅ ꯇꯣꯝꯊꯤꯟꯕꯨ ꯄꯤꯕꯥꯅ ꯐꯨꯔꯤꯉꯩ ꯁꯅꯥꯌꯥꯏ ꯑꯃꯗꯤ ꯑꯃꯨꯕꯤꯁꯨ ꯌꯧꯁꯤꯜꯂꯛꯏ꯫ ꯑꯃꯨꯕꯤꯅ, "ꯏꯆꯥ ꯊꯣꯏꯕꯤ, ꯀꯩꯅꯣ ꯏꯆꯥꯅ ꯑꯣꯏꯔꯝꯂꯤꯕ ꯐꯤꯕꯝꯁꯤꯕꯣ? ꯃꯤꯠ ꯄꯥꯡꯉꯨ ꯏꯆꯥ ꯊꯣꯏꯕꯤ, ꯃꯤꯠ ꯄꯥꯡꯉꯨ꯫ ꯌꯨꯝꯁꯤ ꯑꯍꯜꯒ ꯑꯝꯇ ꯄꯥꯟꯗ꯭ꯔꯕ꯭ꯔꯣ? ꯏꯆꯥꯁꯤ ꯅꯣꯏꯅ ꯍꯥꯠꯂꯕ ꯅꯠꯇ꯭ꯔꯣ?" "ꯃꯤꯍꯥꯠꯄꯅꯦ ꯃꯗꯣ, ꯃꯤꯍꯥꯠꯄ꯫ ꯏꯃꯥꯒꯤ ꯄꯤꯕꯥ, ꯍꯥꯠꯂꯣ꯫ ꯏꯆꯥ ꯍꯥꯠꯄ ꯃꯤꯍꯥꯠꯄꯅꯦ꯫ ꯏꯃꯥꯒꯤ ꯊꯣꯏꯕꯤ꯫" ꯁꯅꯥꯌꯥꯏ, "ꯃꯥꯏꯃꯨ, ꯍꯦ ꯃꯥꯏꯃꯨ, ꯃꯦꯝꯆꯥ, ꯊꯣꯛꯂꯧꯅ꯫ ꯀꯔꯤꯒꯨꯝꯕ ꯅꯣꯏꯅ ꯊꯣꯛꯂꯛꯇ꯭ꯔꯕꯗꯤ ꯅꯌꯨꯝꯁꯤꯒ ꯅꯆꯥꯁꯤꯒ ꯄꯨꯟꯅ ꯃꯩ ꯊꯥꯕ ꯉꯝꯕ ꯁꯅꯥꯌꯥꯏ꯫" ꯊꯥꯒꯣꯏ ꯃꯣꯏꯅ ꯄꯤꯖ ꯄꯤꯊꯛꯇ ꯅꯨꯃꯤꯠ ꯈꯨꯗꯤꯡꯒꯤ ꯑꯃꯅ ꯑꯃꯨꯛ ꯐꯨ, ꯑꯃꯅ ꯑꯃꯨꯛ ꯐꯨ꯫ ꯉꯁꯤꯗꯤ ꯊꯥꯒꯣꯏ ꯊꯋꯥꯏꯒ ꯍꯛꯆꯥꯡꯒ ꯈꯥꯏꯅꯔꯦ꯫ ꯉꯁꯤꯗꯤ ꯄꯤꯕꯥꯁꯨ ꯃꯆꯟꯅꯤ ꯈꯟꯖꯔꯤꯕ ꯊꯥꯒꯣꯏꯅ ꯑꯔꯣꯏꯕ ꯁꯣꯔ ꯍꯣꯟꯈ꯭ꯔꯕꯗ ꯇꯣꯝꯊꯤꯟ ꯑꯃꯗꯤ ꯃꯥꯒꯤ ꯏꯃꯨꯡ ꯄꯨꯝꯕ ꯍꯥꯠꯂꯒꯦ ꯇꯧꯔꯛꯄꯗ ꯂꯩꯀꯥꯏ ꯃꯤꯌꯥꯝ ꯆꯪꯂꯛꯇꯨꯅ ꯈꯥꯝꯕꯗꯒꯤ ꯈꯨꯜꯗꯒꯤ ꯇꯥꯟꯊꯣꯛꯄ ꯍꯥꯏꯅ ꯂꯩꯀꯥꯏ ꯃꯤꯌꯥꯝꯅ ꯋꯥꯔꯦꯞ ꯇꯥꯔꯛꯈ꯭ꯔꯦ꯫ ꯅꯥꯄꯜꯅ ꯃꯤꯑꯣꯏꯕꯒꯤ ꯄꯨꯟꯁꯤꯒꯤ ꯑꯆꯧꯕ ꯃꯥꯏꯊꯤꯕ ꯑꯃꯒꯤ ꯈꯣꯡ ꯊꯥꯡꯖꯤꯟꯕ ꯍꯧꯕꯅꯤ ꯍꯥꯏꯕꯁꯤ ꯊꯥꯒꯣꯏꯅ ꯇꯥꯛꯂꯤ꯫ ꯑꯗꯨꯒ ꯀꯅꯥꯗꯁꯨ ꯂꯥꯟꯕ ꯍꯩꯇ꯭ꯔꯕꯤ ꯊꯕꯥꯗꯤ ꯃꯥꯒꯤ ꯅꯣꯜꯂꯨꯛꯄ ꯃꯇꯧꯅ ꯑꯐꯕ ꯃꯄꯨꯔꯣꯏꯕ ꯐꯪꯖꯕꯅ ꯅꯨꯡꯉꯥꯏꯅ ꯂꯩꯈ꯭ꯔꯤꯕꯅꯤ꯫ ꯁꯅꯥꯌꯥꯏ ꯑꯃꯗꯤ ꯑꯃꯨꯕꯤ ꯃꯆꯥ ꯀꯥꯏꯅ ꯃꯩꯆꯥꯛꯅ ꯑꯍꯜꯒ ꯑꯣꯏꯕꯒ ꯇꯞꯅ ꯇꯞꯅ ꯁꯣꯟꯖꯤꯜꯂꯛꯄꯅ ꯅꯣꯡꯒꯥꯈ꯭ꯔꯦ꯫ ꯉꯁꯤꯗꯤ ꯊꯕꯥ ꯄꯤꯕꯥꯁꯨ ꯃꯆꯥ ꯊꯣꯏꯕꯤꯒꯤ ꯃꯇꯧꯗ ꯑꯋꯥꯕ ꯄꯨꯝꯕ ꯀꯥꯎꯍꯟꯕꯤꯔꯦ꯫ ꯃꯃꯥ ꯃꯄꯥ ꯑꯅꯤꯕꯨ ꯑꯋꯥꯕ ꯈꯪꯍꯟꯗ ꯅꯨꯡꯉꯥꯏꯅ ꯂꯩꯈꯤꯔꯝꯃꯤ꯫ ꯑꯗꯨꯒ ꯇꯣꯝꯊꯤꯟꯕꯨꯁꯨ ꯁꯅꯥꯍꯟꯕꯤꯅ ꯃꯌꯨꯝꯗ ꯃꯇꯝ ꯈꯔ ꯃꯔꯟ ꯆꯨꯞꯇꯨꯅ ꯊꯝꯂꯝꯂꯒ ꯇꯥꯟꯊꯣꯛꯈ꯭ꯔꯦ꯫ ꯃꯌꯨꯝ ꯐꯥꯎꯕ ꯂꯩꯇ꯭ꯔꯦ ꯉꯁꯤꯗꯤ ꯃꯥꯁꯨ ꯐꯠꯂꯨꯗꯕꯅ꯫